ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯃꯥꯡꯉꯩ ꯃꯇꯝ ꯑꯃꯗ ꯆꯤꯡꯒ ꯅꯛꯅ ꯂꯩꯕ ꯈꯨꯜ ꯃꯆꯥ ꯑꯃ ꯂꯩꯔꯝꯃꯤ꯫ ꯈꯨꯜ ꯑꯁꯤ ꯂꯩꯕ ꯈꯨꯟꯖꯥꯁꯤꯡꯒꯤ ꯁꯤꯟꯐꯝꯗꯤ ꯆꯤꯡꯗ ꯀꯥꯗꯨꯅ ꯆꯤꯡꯗ ꯍꯧꯕ ꯃꯇꯝ ꯃꯇꯝꯒꯤ ꯃꯅꯥ ꯃꯁꯤꯡ, ꯂꯨꯛꯂꯩ ꯄꯨꯜꯂꯩ, ꯅꯃꯔꯥ, ꯐꯩꯖꯥ, ꯌꯥꯏꯄꯟꯅꯆꯤꯡꯕ ꯆꯥꯕ ꯌꯥꯕ ꯄꯨꯝꯅꯃꯛ ꯍꯦꯛꯂꯒ ꯁꯟꯒꯥꯔꯤꯗ ꯃꯈꯣꯏ ꯄꯨꯂꯞ ꯄꯨꯂꯞ ꯊꯥꯞꯅ ꯂꯩꯕ ꯀꯩꯊꯦꯜ ꯃꯆꯥ ꯑꯗꯨꯗ ꯆꯠꯇꯨꯅ ꯍꯦꯛ ꯍꯦꯛ ꯌꯣꯟꯕ ꯆꯠꯄ ꯑꯁꯤꯅꯤ꯫ ꯉꯁꯤꯁꯨ ꯍꯥꯟꯅꯒꯨꯝ ꯈꯨꯜ ꯑꯗꯨꯒꯤ ꯂꯩꯁꯥꯕꯤꯁꯤꯡ ꯆꯤꯡ ꯑꯗꯨꯗ ꯀꯥꯗꯨꯅ ꯏꯟꯁꯥꯡ ꯍꯦꯛꯂꯤ꯫ ꯊꯣꯏꯕꯤ ꯃꯀꯣꯛꯇ ꯄꯨꯔꯤꯕ ꯁꯝꯗꯨ ꯃꯈꯥꯗ ꯊꯝꯂꯒ ꯐꯩꯖꯥ ꯐꯖꯅ ꯁꯥꯠꯄ ꯄꯥꯝꯕꯤ ꯑꯃ ꯎꯕꯗꯒꯤ ꯍꯦꯛꯂꯤ꯫ "ꯏꯁ, ꯑꯣꯟꯊꯣꯛꯅ ꯐꯖꯔꯦꯗ ꯐꯩꯖꯥ ꯄꯥꯝꯕꯤꯁꯤꯗꯤ꯫ ꯇꯤꯛꯊꯈꯩ ꯍꯦꯛ ꯄꯥꯜꯂꯦ ꯍꯥꯏ ꯋꯥꯅꯤ꯫ ꯂꯥꯏꯕꯛ ꯐꯩꯗꯀꯣ ꯊꯣꯏꯕꯤ ꯑꯩꯁꯦ꯫ ꯑꯩꯒ ꯂꯥꯛꯃꯤꯟꯅꯕ ꯃꯣꯏꯗꯨꯕꯨ ꯀꯌꯥꯝ ꯀꯌꯥꯝ ꯍꯦꯛꯅꯔꯕꯖꯥꯠꯅꯣꯅꯦ?" ꯁꯣꯝꯗ ꯁꯅꯥꯔꯩ ꯃꯥꯁꯨ ꯂꯣꯛꯂꯩ ꯄꯨꯂꯩꯗꯨ ꯆꯤꯡꯃꯥꯏ ꯑꯗꯨꯗꯒꯤ ꯁꯝꯗꯨ ꯄꯤꯛ ꯊꯟ ꯍꯦꯛꯂꯝꯃꯤ꯫ ꯁꯝ ꯊꯟꯕꯗꯨꯗ ꯍꯔꯥꯎꯅ ꯍꯥꯏꯖꯔꯝꯃꯤ ꯃꯊꯟꯇ, "ꯉꯁꯤꯗꯤ ꯑꯩꯁꯨ ꯂꯣꯛꯂꯩ ꯄꯨꯂꯩꯁꯦ ꯁꯝꯁꯦ ꯄꯤꯛ ꯊꯟ ꯍꯦꯛꯂꯤ꯫ ꯅꯨꯡꯉꯥꯏꯔꯦꯗ꯫" ꯊꯣꯏꯕꯤ ꯐꯩꯖꯥ ꯍꯦꯛꯄ ꯂꯣꯏꯔꯗꯨꯅ ꯃꯇꯥꯁꯤꯡꯕꯨ ꯀꯧ ꯀꯧꯗꯨꯅ ꯂꯥꯛꯏ꯫ "ꯏꯇꯥ! ꯏꯇꯥ! ꯏꯇꯥ ꯁꯅꯥꯔꯩ! ꯏꯇꯥ ꯊꯔꯣ! ꯏꯇꯥ ꯌꯥꯏꯐꯕꯤ! ꯅꯈꯣꯏꯕꯨ ꯍꯦꯛꯄ ꯂꯣꯏꯗ꯭ꯔꯤꯕꯣ? ꯆꯠꯂꯁꯤꯔꯣ ꯏꯇꯥ? ꯅꯨꯃꯤꯠꯁꯤꯁꯨ ꯃꯌꯨꯝ ꯆꯪꯈꯤꯗꯧꯔꯦ꯫ ꯏꯇꯥ ꯊꯣꯏꯕꯤ, ꯍꯜꯂꯁꯤ, ꯍꯜꯂꯁꯤ꯫" ꯑꯁꯨꯝꯅ ꯉꯁꯤꯗꯤ ꯃꯇꯥ ꯃꯔꯤꯗꯨ ꯃꯥꯒꯤ ꯃꯥꯒꯤ ꯁꯝꯗꯨ ꯄꯤꯛ ꯄꯤꯛ ꯊꯟꯅ ꯍꯦꯛꯅꯗꯨꯅ ꯃꯌꯨꯝ ꯇꯝꯅ ꯍꯜꯂꯛꯅꯔꯝꯃꯤ꯫ ꯊꯣꯏꯕꯤꯒꯤ ꯃꯃꯥ ꯇꯣꯝꯕꯤ ꯃꯆꯥ ꯍꯜꯂꯛꯄ ꯎꯕꯗ ꯍꯔꯥꯎꯅ ꯍꯥꯏꯔꯛꯏ, "ꯏꯆꯥ ꯍꯜꯂꯛꯂꯦꯗꯅ, ꯉꯁꯤꯗꯤ ꯀꯌꯥꯝ ꯍꯦꯛꯂꯛꯂꯒꯦ?" "ꯏꯃꯥ, ꯉꯁꯤꯗꯤ ꯌꯥꯝ ꯍꯦꯛꯂꯛꯂꯦ꯫ ꯁꯝꯁꯦ ꯄꯤꯛ ꯊꯟꯅ ꯐꯩꯖꯥ ꯉꯥꯛꯇ꯫" "ꯑꯁ, ꯑꯗꯨꯗꯤ ꯌꯥꯝ ꯁꯤꯠꯂꯅꯤꯍꯦ꯫ ꯍꯌꯦꯡ ꯉꯟꯇꯥ ꯀꯩꯊꯦꯜꯗ ꯄꯨꯔꯒꯅꯦ, ꯌꯣꯜꯂꯨꯔꯒ ꯏꯆꯥꯒꯤ ꯁꯅꯥ ꯁꯥꯗꯣꯛꯁꯤ꯫" "ꯍꯣꯏ ꯏꯃꯥ꯫ ꯑꯗꯣ ꯏꯃꯥ, ꯑꯩꯗꯤ ꯌꯥꯝ ꯁꯥꯎꯅꯤꯡꯉꯤꯗ꯫" "ꯐꯩꯖꯥ ꯃꯌꯥꯝ ꯍꯦꯛꯂꯛꯂꯒ ꯀꯔꯤꯒꯤ ꯑꯃꯨꯛ ꯁꯥꯎꯅꯤꯡꯂꯤꯕꯅꯣ? ꯏꯃꯥꯗ ꯍꯥꯏꯌꯨꯁꯦ ꯁꯦꯡꯅ꯫" "ꯑꯗꯨꯕꯨꯔꯣ ꯏꯃꯥ, ꯑꯩꯅꯗꯤ ꯑꯩꯒ ꯆꯤꯡꯗ ꯏꯟꯁꯥꯡ ꯊꯤꯕ ꯆꯠꯃꯤꯟꯅꯕ ꯏꯇꯥꯁꯤꯡꯗꯒꯤ ꯑꯩꯅ ꯍꯦꯟꯅ ꯍꯦꯛꯂꯦ ꯈꯜꯂꯒ ꯍꯔꯥꯎꯔꯒ ꯃꯣꯏꯁꯨꯅꯦ ꯃꯌꯥꯝ ꯃꯌꯥꯝ ꯍꯦꯛꯂꯒ ꯂꯩꯔꯝꯃꯤꯕ꯫ ꯑꯗꯨꯗ ꯑꯩꯁꯦ ꯌꯥꯝ ꯁꯥꯎꯅꯤꯡꯈ꯭ꯔꯦ꯫ ꯑꯩꯅ ꯍꯦꯟꯅ ꯁꯥꯎꯅꯤꯡꯉꯤꯗꯤ ꯏꯇꯥ ꯁꯅꯥꯔꯩꯗꯣ, ꯃꯥꯗꯤ ꯂꯣꯛꯂꯩ ꯄꯨꯂꯩꯗꯣ ꯃꯄꯣꯞ ꯆꯥꯎꯕ ꯐꯖꯕ ꯉꯥꯛꯇꯅ ꯃꯥꯒꯤ ꯁꯝꯗꯣ ꯄꯤꯛ ꯊꯟ ꯍꯦꯛꯑꯝꯃꯤꯕ꯫ ꯑꯗꯨꯗ ꯑꯩꯁꯦ ꯈꯪꯁꯥꯎ ꯍꯦꯛ ꯁꯥꯎꯅꯤꯡꯈ꯭ꯔꯦ꯫ ꯍꯩ, ꯑꯄꯪꯕꯤ, ꯃꯥꯒꯤ ꯂꯣꯛꯂꯩ ꯄꯨꯂꯩꯗꯨꯅꯕꯨ ꯀꯌꯥꯝ ꯁꯤꯠꯇꯣꯏꯅꯣ ꯏꯁꯥꯒꯤ ꯐꯩꯖꯥ ꯃꯌꯥꯝ ꯑꯁꯤꯗꯒꯤ? ꯏꯃꯥ, ꯑꯗꯨꯕꯨꯗꯤ ꯆꯨꯝꯃꯦꯕ꯫ ꯀꯥꯟꯅꯗꯦ, ꯍꯌꯦꯡ ꯄꯨꯕꯗꯅꯦ ꯅꯨꯡꯉꯥꯏꯅꯅꯕ ꯃꯅꯥꯁꯤꯡꯗꯣ ꯃꯟꯊꯣꯛꯁꯤ ꯂꯥꯛꯑꯣ, ꯏꯃꯥ ꯏꯆꯥ꯫ ꯍꯣꯏ ꯏꯃꯥ, ꯃꯟꯊꯣꯛꯁꯤ꯫ ꯁꯅꯥꯔꯩ ꯃꯥꯁꯨ ꯂꯣꯛꯂꯩ ꯄꯨꯂꯩꯗꯨ ꯄꯤꯛ ꯊꯟꯅ ꯁꯝꯗꯣ ꯑꯃ ꯍꯦꯛꯂꯛꯄ ꯑꯣꯏꯕꯅ ꯌꯥꯝꯅ ꯂꯨꯝꯂꯝꯃꯤ꯫ ꯁꯝꯅꯒ ꯆꯥꯎꯕꯒ ꯆꯤꯡꯗ ꯀꯥꯔꯨꯕꯒꯤꯒ ꯑꯅꯤꯗꯨ ꯄꯥꯁꯤꯟꯅꯔꯒ ꯃꯈꯣꯡꯗꯨ ꯊꯥꯡꯕ ꯐꯥꯎ ꯋꯥꯁꯤꯜꯂꯛꯂꯦ꯫ ꯌꯥꯏꯐꯕꯤ ꯁꯅꯥꯔꯩꯒ ꯌꯨꯝꯊꯪꯅꯕ ꯑꯣꯏꯕꯅ ꯃꯈꯣꯏ ꯑꯅꯤ ꯄꯨꯟꯅ ꯂꯥꯛꯃꯤꯟꯅꯕꯅꯤ꯫ ꯃꯇꯥꯅ ꯃꯈꯣꯡ ꯊꯥꯡꯕ ꯉꯝꯗꯕꯗꯨꯗ ꯍꯪꯂꯛꯏ, "ꯏꯇꯥ, ꯋꯥꯔꯕ꯭ꯔꯣ?" "ꯍꯣꯏ ꯏꯇꯥ, ꯋꯥꯔꯦ꯫ ꯁꯝꯁꯦ ꯉꯁꯤꯗꯤ ꯈꯔ ꯆꯥꯎꯕ ꯑꯃ ꯄꯨꯔꯛꯎꯗꯅ ꯌꯥꯝ ꯋꯥꯔꯦ ꯏꯇꯥ꯫" "ꯏꯇꯥ, ꯏꯇꯥ, ꯋꯥꯔꯨꯔꯅꯨ꯫ ꯇꯨ, ꯑꯥꯗ ꯏꯇꯥꯒꯤ ꯏꯃꯥꯁꯦ ꯏꯇꯥ ꯑꯣꯛꯄ ꯂꯥꯛꯏ꯫" "ꯑꯗꯨꯗꯤ ꯏꯇꯥ, ꯁ꯭ꯋꯥꯏꯗ ꯉꯥꯏꯍꯥꯛꯇ ꯄꯣꯊꯥꯈꯤꯁꯤꯕ꯫" "ꯍꯣꯏ, ꯍꯣꯏ ꯏꯇꯥ, ꯄꯣꯊꯥꯁꯦ꯫ ꯑꯩꯒꯤꯗꯤ ꯌꯥꯝꯅ ꯂꯨꯝꯗꯦꯗ, ꯃꯌꯥꯟ ꯃꯌꯥꯟ ꯉꯥꯛꯇ ꯑꯣꯏꯕꯅꯤꯅ꯫" ꯆꯥꯎꯕꯤꯅ, "ꯏꯃꯥꯒꯤ ꯁꯅꯥꯔꯩ, ꯏꯃꯥ ꯂꯥꯛꯑꯦ, ꯏꯃꯥ ꯂꯥꯛꯑꯦ꯫ ꯏꯃꯥ ꯑꯃꯨꯛ ꯄꯨꯔꯒꯦ, ꯏꯆꯥ ꯋꯥꯔꯝꯂꯅꯤ꯫" ꯌꯥꯏꯐꯕꯤꯅ, "ꯏꯟꯗꯣꯟ, ꯏꯇꯥ ꯁꯅꯥꯔꯩꯁꯦ ꯉꯁꯤꯗꯤ ꯂꯥꯏꯕꯛ ꯌꯥꯝ ꯐꯔꯕꯅꯤ꯫" ꯆꯥꯎꯕꯤ ꯅꯣꯛꯂꯒ, "ꯌꯥꯏꯐꯕꯤ, ꯅꯪꯅ ꯅꯇꯥꯁꯦ ꯂꯥꯏꯕꯛ ꯐꯔꯕꯅꯤ ꯍꯥꯏꯔꯤꯁꯤꯕꯨ ꯁꯅꯥ ꯈꯧꯖꯥꯎꯒ ꯈꯨꯜꯂꯛꯄ꯭ꯔꯥ ꯍꯥꯏ ꯋꯥꯅꯤ꯫" "ꯁꯅꯥ ꯈꯨꯜꯂꯛꯄꯒꯤ ꯋꯥ ꯅꯠꯇꯦꯗ ꯏꯟꯗꯣꯟ꯫ ꯍꯧꯖꯤꯛ ꯌꯥꯝꯅ ꯁꯤꯠꯄ ꯂꯣꯛꯂꯩ ꯄꯨꯂꯩꯗꯣ ꯏꯇꯥꯗꯤ ꯌꯥꯝ ꯍꯦꯛꯂꯛꯑꯦ, ꯁꯝꯁꯦ ꯄꯤꯛ ꯊꯟꯅ꯫ ꯑꯣ, ꯏꯆꯥꯗꯤ ꯀꯔꯤ ꯀꯔꯤ ꯍꯦꯛꯂꯛꯑꯕ?" "ꯏꯟꯗꯣꯟ, ꯑꯩꯁꯨ ꯃꯌꯥꯟ ꯃꯌꯥꯟ ꯉꯥꯛꯇ ꯄꯨꯔꯤꯕ ꯁꯝꯁꯤꯕꯨꯗꯤ ꯊꯟ ꯍꯦꯛꯂꯛꯏꯗ꯫" ꯉꯥꯏꯍꯥꯛ ꯑꯁꯨꯝꯅ ꯋꯥꯔꯤ ꯁꯥꯟꯅꯔꯕ ꯃꯇꯨꯡ ꯌꯨꯝ ꯇꯝꯅ ꯑꯃꯨꯛ ꯂꯥꯛꯂꯝꯃꯤ꯫ ꯅꯨꯃꯤꯠ ꯂꯩꯔꯤꯉꯩ ꯁꯅꯥꯔꯩꯒꯤ ꯃꯃꯥ ꯃꯆꯥꯁꯨ ꯌꯨꯝ ꯍꯦꯛ ꯌꯧꯕꯒ ꯂꯣꯛꯂꯩ ꯄꯨꯂꯩꯗꯨ ꯃꯟꯊꯣꯛꯂꯦ꯫ ꯌꯥꯏꯐꯕꯤꯁꯨ ꯃꯥꯒꯤ ꯁꯝꯗꯨ ꯄꯨꯔꯛꯇꯨꯅ ꯆꯦꯜꯂꯛꯂꯒ ꯃꯥꯁꯨ ꯃꯥꯒꯤ ꯁꯔꯨꯛꯇꯨ ꯃꯜꯂꯤ꯫ ꯑꯌꯨꯛ ꯑꯉꯟꯕꯗꯨ ꯃꯆꯥ ꯅꯤꯉꯣꯜꯁꯤꯡꯅ ꯆꯤꯡꯗ ꯀꯥꯗꯨꯅ ꯍꯦꯛꯂꯨꯕꯁꯤꯡ ꯑꯗꯨ ꯀꯩꯊꯦꯜꯗ ꯌꯣꯜꯂꯨꯅꯕ ꯃꯃꯥꯁꯤꯡ ꯑꯗꯨ ꯃꯥꯒꯤ ꯃꯥꯒꯤ ꯊꯣꯡꯒꯥꯜꯗ ꯂꯦꯞꯅꯗꯨꯅ ꯁꯟꯒꯥꯔꯤ ꯂꯥꯛꯄ ꯉꯥꯏꯗꯨꯅ ꯂꯩꯔꯤ꯫ ꯉꯥꯏꯍꯥꯛꯀꯤ ꯃꯇꯨꯡ ꯁꯟꯒꯥꯔꯤꯗꯨꯁꯨ ꯂꯥꯛꯂꯗꯨꯅ ꯃꯥꯒꯤ ꯃꯥꯒꯤ ꯊꯣꯡꯒꯥꯜꯗ ꯂꯦꯞꯅꯔꯝꯕ ꯃꯌꯥꯝꯗꯨ ꯇꯣꯡꯈꯠꯅꯗꯨꯅ ꯀꯩꯊꯦꯜ ꯃꯆꯥ ꯇꯝꯅ ꯊꯣꯛꯅꯔꯛꯂꯝꯃꯤ꯫ ꯁꯅꯥꯔꯩ ꯃꯃꯥꯅ ꯀꯩꯊꯦꯜ ꯀꯥꯈ꯭ꯔꯤꯉꯩ ꯊꯨꯝꯃꯣꯛ ꯑꯃꯗ ꯆꯦꯡ ꯍꯥꯞꯂꯗꯨꯅ ꯄꯨꯊꯣꯔꯛꯂꯒ ꯁꯨꯃꯥꯡ ꯑꯗꯨꯗ ꯆꯦꯡ ꯈꯩꯔꯝꯃꯤ꯫ ꯌꯥꯏꯐꯕꯤ ꯃꯇꯥ ꯁꯅꯥꯔꯩꯅ ꯆꯦꯡ ꯈꯩꯕ ꯎꯕꯗ ꯂꯥꯛꯂꯒ ꯍꯥꯏꯔꯛꯂꯝꯃꯤ, "ꯏꯇꯥ, ꯑꯩꯈꯣꯏꯒꯤ ꯆꯦꯡꯁꯨ ꯈꯔ ꯈꯩꯃꯤꯟꯅꯁꯤ꯫ ꯑꯩꯗꯤ ꯆꯦꯡ ꯈꯩꯕ ꯍꯩꯇꯦ, ꯑꯗꯨꯅ ꯆꯦꯡ ꯈꯩꯕꯗ ꯌꯥꯡꯀꯣꯛꯇꯒꯤ ꯆꯦꯡ ꯂꯣꯏꯅ ꯇꯥꯏ꯫ ꯑꯗꯨꯅ ꯏꯃꯥꯅ ꯌꯥꯝ ꯉꯥꯡꯉꯤ ꯏꯇꯥ꯫ ꯏꯇꯥ, ꯅꯪꯗꯤ ꯆꯦꯡ ꯈꯩꯕ ꯌꯥꯝꯅ ꯍꯩ, ꯅꯈꯣꯏ ꯏꯟꯗꯣꯟꯅ ꯐꯖꯅ ꯇꯝꯕꯤꯕꯅꯤꯅ꯫ ꯏꯇꯥ, ꯈꯩꯔꯒ ꯂꯣꯏꯔꯦꯗꯅ ꯏꯇꯥꯒꯤꯁꯨ ꯑꯩꯅ꯫ ꯑꯗꯨꯗꯤ ꯅꯣꯏꯒꯤ ꯆꯦꯡꯗꯨꯁꯨ ꯃꯥꯏꯃꯤꯟꯅꯁꯤ ꯂꯥꯛꯑꯣ꯫ ꯍꯣꯏ ꯏꯇꯥ, ꯑꯩ ꯈꯩꯕꯁꯦ ꯑꯃꯨꯛꯇ ꯂꯣꯏꯔꯛꯈꯤꯒꯦ꯫ ꯑꯁꯨꯝꯅ ꯃꯇꯥ ꯑꯅꯤꯗꯨ ꯆꯦꯡ ꯈꯩꯃꯤꯟꯅꯔꯤ꯫ ꯁꯅꯥꯔꯩꯅ ꯆꯦꯡ ꯈꯩꯕꯗꯨ ꯎꯕꯗ ꯃꯥꯁꯨ ꯅꯨꯡꯉꯥꯏꯒꯗꯕꯣꯏ ꯍꯩꯒꯗꯕꯣꯏ ꯃꯥꯜꯂꯨꯗꯨꯅ ꯍꯥꯏꯔꯛꯏ, "ꯏꯇꯥ, ꯑꯩ ꯑꯃꯨꯛ ꯈꯞꯀꯦ, ꯍꯩꯗꯧ ꯃꯥꯜꯂꯦ ꯑꯩ꯫" "ꯍꯣꯏ ꯏꯇꯥ, ꯏꯇꯥ ꯑꯃꯨꯛ ꯌꯦꯡꯉꯨꯁꯦ꯫ ꯑꯩ ꯆꯦꯡ ꯑꯈꯩꯕꯁꯦ ꯆꯦꯡꯐꯨꯗ ꯑꯃꯨꯛꯇ ꯍꯩꯖꯤꯜꯂꯨꯒꯦ꯫ ꯏꯇꯥ, ꯅꯪ ꯆꯦꯡ ꯈꯩꯕ ꯍꯧꯔꯝꯃꯨꯀꯣ꯫" "ꯍꯣꯏ ꯏꯇꯥ, ꯅꯇꯥ ꯑꯩ ꯈꯩꯊꯔꯝꯒꯦ ꯌꯦꯡꯉꯨ꯫ ꯁꯦ ꯁꯦ ꯏꯇꯥ, ꯌꯥꯡꯀꯣꯛꯁꯦ ꯁꯤꯗ ꯂꯩꯔꯦꯁꯦ꯫" ꯑꯁꯤ ꯍꯥꯏꯔꯗꯨꯅ ꯌꯥꯡꯀꯣꯛꯇꯨ ꯄꯤꯔꯛꯏ꯫ ꯌꯥꯏꯐꯕꯤ ꯌꯥꯡꯀꯣꯛꯇꯨ ꯄꯥꯏꯔꯒ ꯆꯦꯡ ꯈꯩꯕ ꯍꯧꯔꯛꯏ꯫ ꯁꯅꯥꯔꯩꯅ ꯏꯃꯨꯡꯗ ꯆꯦꯡ ꯍꯩꯖꯤꯜꯂꯝꯂꯒ ꯊꯣꯛꯂꯛꯄꯗ ꯃꯈꯣꯏꯒꯤ ꯁꯨꯃꯥꯡꯗꯨꯗꯤ ꯄꯨꯡꯉꯧ ꯉꯧꯗꯨꯅ ꯂꯩꯔꯝꯃꯤ, ꯆꯦꯡ ꯉꯥꯛꯇꯅ꯫ "ꯏꯇꯥ, ꯏꯇꯥ, ꯀꯩꯅꯣ ꯇꯧꯔꯤꯕꯗꯨꯗꯤ? ꯑꯩ ꯈꯩꯒꯦ ꯁꯤꯗ, ꯄꯤꯔꯛꯑꯣꯕ ꯌꯥꯡꯀꯣꯛꯇꯨ꯫ ꯁꯦ, ꯑꯩ ꯇꯧꯒꯦꯕ꯫" ꯑꯁꯤ ꯍꯥꯏꯗꯨꯅ ꯃꯨꯜꯂꯤ ꯌꯥꯏꯐꯕꯤꯒꯤ ꯃꯈꯨꯠꯇꯒꯤ ꯌꯥꯡꯀꯣꯛ ꯑꯗꯨ ꯁꯅꯥꯔꯩꯅ꯫ ꯌꯥꯏꯐꯕꯤ ꯂꯩꯃꯥꯏꯗ ꯌꯦꯡꯂꯒ ꯄꯥꯈꯠꯅ ꯍꯥꯏꯔꯛꯏ, "ꯏꯇꯥ, ꯑꯩꯗꯤ ꯈꯩꯕ ꯍꯩꯔꯦꯅ ꯏꯇꯥꯅꯅꯦ ꯅꯥꯀꯟꯗ ꯆꯤꯀꯞ ꯆꯤꯀꯞ ꯇꯧꯕꯗꯣ ꯑꯗꯨꯃꯥꯏꯅ ꯇꯧꯔꯤꯅꯤ꯫ ꯑꯗꯨꯒ ꯐꯧꯁꯤꯡ ꯈꯟꯒꯠꯂꯤꯅꯤ꯫ ꯑꯝꯇ ꯈꯨꯟꯒꯠꯁꯤ ꯏꯇꯥ꯫" "ꯇꯧꯅꯤ ꯏꯇꯥ, ꯅꯪꯒꯤ ꯅꯃꯥꯏꯗꯣ ꯌꯥꯝ ꯊꯛꯑꯦꯕ ꯅꯪ꯫ ꯏꯟꯗꯣꯜ ꯂꯥꯛꯂꯒ ꯎꯈ꯭ꯔꯗꯤꯅꯦ, ꯍꯣꯔꯦꯟ ꯅꯨꯃꯤꯠ ꯇꯥꯔ ꯐꯥꯎꯅꯤ ꯉꯥꯡꯕꯤꯗꯣꯏꯁꯤ ꯏꯇꯥꯅ꯫" "ꯃꯥꯅꯤ ꯏꯇꯥ, ꯆꯨꯝꯃꯤ꯫ ꯑꯗꯨꯅꯅꯤ ꯅꯇꯥ ꯑꯩꯅ ꯁꯠ ꯁꯠ ꯊꯨꯅ ꯈꯨꯟꯒꯠꯁꯦꯅ ꯍꯥꯏꯔꯤꯁꯦ꯫" "ꯅꯆꯤꯟ ꯈꯛꯇꯅ ꯈꯨꯟꯒꯠꯂꯨ ꯏꯇꯥ ꯅꯪꯀꯣ꯫ ꯏꯟꯗꯣꯜ ꯂꯥꯛꯂꯅꯤ, ꯆꯦꯡ ꯃꯔꯨꯁꯤ ꯈꯨꯟꯒꯠꯂꯒ ꯌꯥꯡꯀꯣꯛꯁꯤꯗ ꯍꯥꯞꯄꯣ꯫ ꯑꯩꯅꯦ ꯈꯩꯔꯛꯀꯦꯕ꯫" "ꯍꯣꯏ ꯏꯇꯥ꯫" ꯁꯅꯥꯔꯩꯍꯣꯏꯒꯤ ꯈꯨꯜ ꯑꯗꯨꯃꯛꯇꯗꯒꯤ ꯊꯣꯏꯕ ꯀꯧꯕ ꯅꯨꯄꯤꯒꯨꯝ ꯇꯧꯕ ꯃꯊꯟꯇ ꯄꯣꯛꯄ ꯃꯃꯥꯅ ꯌꯥꯝ ꯂꯨꯅ ꯇꯧꯖꯕ ꯄꯥꯈꯪ ꯃꯆꯥ ꯑꯃꯁꯨ ꯂꯩꯔꯝꯃꯤ꯫ ꯊꯣꯏꯕ ꯃꯃꯥꯒꯤ ꯐꯅꯦꯛ ꯐꯤ ꯐꯨꯔꯤꯠ ꯂꯤꯠꯁꯤꯜꯂꯒ ꯑꯉꯥꯡ ꯃꯌꯥꯝꯅ ꯆꯥꯛꯊꯣꯡꯕꯤ ꯁꯥꯟꯅꯔꯤꯕ ꯑꯗꯨꯗ ꯃꯥꯁꯨ ꯅꯨꯄꯤ ꯃꯆꯥ ꯁꯥꯗꯨꯅ ꯌꯥꯎꯔꯝꯃꯤ꯫ ꯑꯉꯥꯡ ꯅꯨꯄꯤ ꯃꯆꯥꯁꯤꯡꯗꯨꯅ ꯍꯥꯏꯔꯛꯏ ꯊꯣꯏꯕꯗ, "ꯇꯥ ꯊꯣꯏꯕ, ꯅꯪ ꯑꯩꯈꯣꯏ ꯃꯌꯥꯝꯅ ꯆꯥꯛꯊꯣꯡꯕꯤ ꯁꯥꯟꯅꯕꯗ ꯌꯥꯎꯔꯤꯗꯣ ꯍꯣꯔꯦꯟ ꯅꯣꯏ ꯈꯨꯔꯥꯅ ꯂꯥꯛꯑꯒ ꯉꯥꯡꯕꯤꯔꯣꯏꯗ꯭ꯔꯣ?" ꯊꯣꯏꯕ ꯅꯨꯄꯤꯒꯤ ꯃꯑꯣꯡꯗ ꯋꯥꯗꯣ ꯉꯥꯡꯂꯛꯏ꯫ "ꯇꯥ ꯊꯣꯏꯕ ꯀꯧꯔꯛꯀꯅꯣ, ꯍꯩꯅꯗꯦꯍꯦ ꯑꯩ꯫ ꯏꯆꯦ ꯊꯣꯏꯕꯤ ꯀꯧꯔꯛꯑꯣ ꯍꯥꯏꯕ ꯅꯠꯇ꯭ꯔꯣ ꯑꯩꯅ ꯅꯣꯏ ꯃꯌꯥꯝꯗ?" ꯑꯉꯥꯡ ꯑꯃꯅ ꯈꯨꯝꯂꯛꯏ꯫ "ꯅꯍꯥꯟ ꯅꯣꯡꯃꯁꯨ ꯏꯆꯦ ꯊꯣꯏꯕꯤ ꯀꯧꯔꯨꯕꯗ ꯅꯣꯏ ꯈꯨꯔꯥꯇꯣꯟꯅ ꯑꯩꯈꯣꯏꯗ ꯐꯨꯔꯤꯅꯤ ꯈꯪꯕ꯭ꯔꯥ?" "ꯑꯗꯨ ꯑꯣꯏꯔꯁꯨꯅꯦ, ꯑꯗꯨꯝ ꯀꯧꯔꯛꯑꯣ꯫ ꯑꯩꯈꯣꯏ ꯈꯨꯔꯥꯇꯣꯟꯗꯤ ꯑꯗꯨꯝ ꯇꯧꯔ ꯂꯩꯔꯤꯗꯨꯗꯤ ꯑꯗꯨꯃꯥꯏꯅ꯫" ꯑꯗꯣ ꯅꯣꯏ ꯈꯨꯔꯥꯇꯣꯟꯗꯣ ꯈꯨꯐꯨ ꯌꯥꯝ ꯊꯤꯔꯤꯗꯨꯗꯤ꯫ ꯊꯤꯔꯁꯨꯅꯦ, ꯃꯋꯥ ꯂꯧꯗꯦ ꯑꯩꯅ꯫" ꯑꯉꯥꯡ ꯑꯃꯅ, "ꯑꯁ, ꯏꯆꯦ ꯊꯣꯏꯕꯤꯒꯤ ꯈꯨꯔꯥꯇꯣꯟꯒꯤ ꯋꯥꯔꯤ ꯅꯠꯇ꯭ꯔꯗꯤ ꯂꯩꯇ꯭ꯔꯕꯣ ꯇꯧꯔꯤꯁꯤꯕꯣ? ꯅꯠꯇꯦ, ꯑꯩꯈꯣꯏꯒꯤꯁꯦ ꯆꯥꯛꯊꯣꯡꯕꯤ ꯁꯥꯟꯅꯩꯔꯣ, ꯅꯠꯇ꯭ꯔꯒ ꯈꯨꯔꯥꯇꯣꯟꯒꯤ ꯋꯥꯔꯤ ꯇꯧꯔꯤꯔꯣ? ꯁꯥꯟꯅꯗꯣꯏ ꯑꯣꯏꯔꯗꯤ ꯁꯥꯟꯅꯔꯁꯤ, ꯁꯥꯟꯅꯔꯣꯏꯗꯕ ꯑꯣꯏꯔꯗꯤꯅꯦ, ꯑꯩ ꯆꯠꯂꯒꯦ꯫" ꯑꯉꯥꯡ ꯈꯔꯗꯨꯅ ꯈꯨꯝꯂꯛꯏ, "ꯁꯥꯟꯅꯗꯣꯏꯅꯤ ꯀꯩꯅꯣ, ꯃꯤ ꯑꯩꯈꯣꯏꯗꯤ ꯆꯥꯛꯊꯣꯡꯕꯤ ꯁꯥꯟꯅꯁꯦ ꯍꯥꯏꯗꯅ ꯅꯠꯇ꯭ꯔꯣ ꯑꯩꯈꯣꯏ ꯃꯌꯥꯝ ꯍꯧꯅꯔꯒ ꯂꯥꯛꯏꯁꯦ? ꯑꯗꯨꯗꯤ ꯁꯥꯟꯅꯔꯁꯤ ꯂꯥꯛꯑꯣ꯫" "ꯍꯣꯏ, ꯁꯥꯟꯅꯔꯁꯤ, ꯁꯥꯟꯅꯔꯁꯤ, ꯂꯥꯛꯑꯣ꯫" ꯂꯩꯃ ꯄꯥꯈꯠꯅ ꯃꯆꯥꯕꯨ ꯊꯤꯔꯛꯂꯝꯃꯤ꯫ ꯃꯥꯅ ꯑꯁꯨꯝ ꯊꯤꯔꯛꯄꯗ ꯃꯆꯥꯅꯨꯄꯥꯅ ꯑꯉꯥꯡ ꯅꯨꯄꯤ ꯃꯆꯥꯁꯤꯡꯒꯤ ꯃꯔꯛꯇ ꯆꯥꯛꯊꯣꯡꯕꯤ ꯁꯥꯟꯅꯗꯨꯅ ꯌꯥꯎꯔꯤꯕꯗꯨ ꯎꯕꯗ ꯄꯥꯈꯠꯅ ꯆꯪꯁꯤꯜꯂꯛꯇꯨꯅ ꯍꯥꯏꯔꯛꯏ, "ꯏꯃꯥꯒꯤ ꯊꯣꯏꯕ, ꯅꯪꯗꯤ ꯑꯗꯨꯗ ꯀꯩꯗꯧꯔꯤꯕ? ꯂꯥꯛꯑꯣ, ꯌꯨꯝꯗ ꯆꯠꯂꯁꯤ ꯏꯃꯥꯒ꯫" "ꯏꯃꯥ, ꯑꯩꯉꯣꯟꯗ ꯊꯣꯏꯕ ꯀꯧꯔꯛꯀꯅꯨ ꯍꯥꯏꯔꯒ ꯊꯣꯏꯕ, ꯊꯣꯏꯕ ꯍꯥꯏꯗꯅ ꯑꯗꯨꯝ ꯍꯦꯛ ꯀꯧꯔꯛꯑꯦ꯫ ꯑꯩ ꯆꯠꯂꯣꯏꯀꯣ ꯏꯃꯥ꯫ ꯑꯩ ꯏꯇꯥ ꯃꯌꯥꯝꯁꯤꯒꯅꯦ ꯆꯥꯛꯊꯣꯡꯕꯤ ꯁꯥꯟꯅꯕ ꯂꯣꯏꯕꯒ ꯐꯅꯦꯛ ꯁꯦꯠꯄꯤ ꯑꯃꯨꯛ ꯁꯥꯟꯅꯗꯣꯏꯅꯤ꯫" "ꯏꯃꯥꯒꯤ ꯊꯣꯏꯕ, ꯅꯪꯕꯨ ꯏꯃꯥꯒ ꯆꯠꯂꯁꯤ ꯂꯥꯛꯑꯣ ꯍꯥꯏꯕꯅꯤꯅꯦ, ꯅꯪ ꯈꯨꯔꯥꯇꯣꯟ ꯎꯗ꯭ꯔꯤꯉꯩꯗ꯫" "ꯊꯣꯏꯕ, ꯊꯣꯏꯕ, ꯀꯅꯥꯒꯤ ꯊꯣꯏꯕꯅꯣ ꯈꯪꯗꯦꯃꯦ꯫" "ꯏꯃꯥ, ꯀꯩꯒꯤꯅꯣ ꯅꯪꯅ ꯈꯨꯔꯥꯇꯣꯟ ꯀꯤꯔꯤꯕꯗꯨꯕꯣ? ꯑꯩꯁꯤꯕꯨ ꯃꯥꯒꯤ ꯃꯆꯥꯔꯣ, ꯅꯠꯇ꯭ꯔꯒ ꯏꯃꯥꯒꯤ ꯃꯆꯥꯔꯣ?" "ꯏꯃꯥꯒꯤ ꯏꯕꯨꯡꯉꯣ, ꯅꯪꯁꯦ ꯋꯥ ꯑꯣꯟꯊꯣꯛꯅ ꯌꯥꯝ ꯉꯥꯡꯈ꯭ꯔꯦꯗꯀꯣ꯫ ꯅꯪ ꯈꯨꯔꯥꯇꯣꯟꯅ ꯇꯥꯔꯕꯗꯤ ꯁꯣꯏꯗꯅ ꯐꯨꯕꯤꯕ ꯇꯥꯔꯦ ꯍꯥꯏꯕꯅꯤꯅꯦ ꯅꯪꯕꯣ꯫" "ꯐꯨꯅꯤꯡ ꯐꯨꯁꯅꯨ, ꯀꯤꯕꯤꯗꯦ ꯑꯩꯗꯤ꯫ ꯑꯩꯅ ꯄꯥꯝꯖꯕꯁꯤꯕꯨ ꯇꯧꯒꯅꯨ ꯍꯥꯏꯔꯤꯁꯤꯕꯨ ꯀꯩꯅꯣ ꯈꯪꯗꯦꯃꯤ꯫" ꯑꯁꯨꯝꯅ ꯃꯃꯥ ꯃꯆꯥ ꯑꯅꯤꯅ ꯉꯥꯡꯅꯔꯤꯉꯩ ꯄꯥꯔꯤ ꯆꯥꯎꯅ ꯃꯈꯨꯠꯇ ꯆꯩ ꯑꯆꯧꯕ ꯑꯃ ꯄꯥꯏꯔꯗꯨꯅ ꯂꯥꯛꯂꯝꯃꯤ꯫ ꯃꯗꯨ ꯎꯕꯗ ꯂꯩꯃ ꯄꯥꯈꯠꯅ ꯍꯥꯏꯔꯛꯏ, "ꯏꯃꯥꯒꯤ ꯏꯕꯨꯡꯉꯣ, ꯅꯪꯕꯨ ꯏꯃꯥꯒ ꯆꯠꯂꯁꯤ ꯂꯥꯛꯑꯣ ꯍꯥꯏꯕꯅꯤꯅꯦ꯫" "ꯑꯩ ꯆꯠꯂꯣꯏ ꯏꯃꯥ, ꯑꯩ ꯁꯨꯡꯆꯠ ꯆꯠꯂꯣꯏ ꯍꯥꯏꯔꯤꯁꯤꯅꯤꯀꯣ꯫ ꯈꯨꯔꯥꯇꯣꯟꯅ ꯐꯨꯔꯁꯨ ꯍꯥꯠꯂꯁꯨ ꯑꯩꯗꯤ ꯁꯨꯡꯆꯠ ꯆꯠꯂꯣꯏ꯫" "ꯏꯃꯥꯒꯤ ꯏꯕꯨꯡꯉꯣ, ꯏꯃꯥꯕꯨ ꯀꯌꯥꯝ ꯀꯨꯏꯅ ꯑꯁꯨꯝꯅ ꯌꯦꯡꯗꯨꯅ ꯂꯩꯈꯣ ꯍꯥꯏꯕꯅꯣꯅꯦ ꯏꯃꯥꯕꯨ?" ꯑꯉꯥꯡ ꯃꯌꯥꯝ ꯑꯗꯨꯗꯤ ꯄꯥꯔꯤꯅ ꯆꯩ ꯑꯆꯧꯕ ꯑꯃ ꯄꯥꯏꯔꯒ ꯂꯥꯛꯄ ꯎꯕꯗ ꯆꯥꯛꯊꯣꯡꯕꯤ ꯁꯥꯟꯅꯔꯝꯕꯒꯗꯨ ꯍꯨꯟꯗꯣꯛꯂꯝꯂꯒ ꯃꯥꯒꯤ ꯃꯥꯒꯤ ꯊꯣꯛꯄ ꯃꯥꯏꯀꯩ ꯁꯂꯥꯏ ꯈꯪꯗꯈꯩ ꯆꯦꯟꯅꯈꯤꯔꯝꯃꯤ꯫ ꯊꯣꯏꯕꯁꯨ ꯃꯈꯨꯔꯥ ꯎꯗ꯭ꯔꯤꯕꯒꯤ ꯀꯤꯗꯕ ꯁꯥꯔꯝꯕꯗꯨ ꯃꯈꯨꯔꯥ ꯎꯔꯕ ꯃꯇꯝꯗꯗꯤ ꯀꯤꯕꯅ ꯃꯁꯥꯗꯨ ꯊꯛ ꯊꯛ ꯅꯤꯛꯂꯝꯃꯤ꯫ ꯄꯥꯔꯤ ꯁꯥꯎꯅ ꯆꯪꯁꯤꯜꯂꯛꯇꯨꯅ ꯃꯈꯨꯠꯇ ꯄꯥꯏꯔꯛꯄ ꯆꯩ ꯑꯗꯨꯅ ꯊꯣꯏꯕꯗ ꯀꯜꯂꯒ ꯍꯥꯏꯔꯛꯏ, "ꯑꯗꯨꯛ ꯂꯝꯍꯦꯟꯕ ꯅꯇꯧ꯫ ꯑꯩꯅ ꯇꯧꯅꯨ ꯇꯧꯅꯨ ꯍꯥꯏꯅ ꯍꯥꯏꯅ ꯂꯝꯍꯦꯟꯕ ꯁꯥꯗꯅ ꯇꯧꯕ꯫ ꯈꯪꯕ꯭ꯔꯥ ꯑꯗꯨꯅ? ꯂꯝ ꯌꯥꯝꯅ ꯍꯦꯟꯅꯤꯡꯂꯕꯗꯤ ꯆꯩ ꯆꯥꯕ ꯇꯥꯕꯅꯤ꯫" ꯊꯣꯏꯕ ꯃꯈꯨꯔꯥꯕꯨ ꯀꯤꯕꯒꯤ ꯃꯃꯤꯠꯇꯒꯤ ꯃꯄꯤ ꯑꯣꯔꯣ ꯑꯣꯔꯣ ꯇꯥꯗꯨꯅ ꯀꯞꯄꯤ꯫ ꯆꯩꯅ ꯀꯜꯂꯛꯄꯒꯤ ꯀꯞꯄꯗꯤ ꯅꯠꯇꯦ, ꯃꯁꯥꯗꯨ ꯃꯈꯨꯔꯥꯅ ꯐꯨꯃꯟꯕꯒꯤ ꯆꯩꯅꯥꯗꯤ ꯐꯥꯎꯗ꯭ꯔꯕꯅꯤ, ꯆꯩ ꯈꯥꯡꯂꯕꯅꯤ꯫ ꯃꯁꯤ, ꯃꯁꯤ ꯃꯨꯛꯇꯅꯒ ꯂꯦꯞꯄꯒ ꯂꯩꯅꯤ ꯃꯁꯦ꯫ ꯆꯠꯂꯨꯅꯦ ꯌꯨꯝꯗ꯫ ꯈꯨꯔꯥꯇꯣꯟ, ꯑꯩ ꯏꯇꯥ ꯃꯌꯥꯝꯒ ꯁꯥꯟꯅꯔꯛꯈꯤꯒꯦ꯫ ꯀꯔꯤꯒꯤ ꯏꯇꯥ ꯃꯌꯥꯝꯒ ꯁꯥꯟꯅꯕ? ꯍꯥ? ꯅꯪꯁꯤ ꯅꯨꯄꯥꯔ ꯅꯨꯄꯤꯔ, ꯍꯥ? ꯅꯨꯄꯥ ꯅꯪꯅ ꯏꯇꯥ ꯃꯌꯥꯝ ꯀꯥꯏꯅꯒ ꯑꯩꯅ ꯍꯥꯏꯕ ꯉꯥꯡꯕꯁꯤ ꯅꯪꯅ ꯎꯁꯤꯠꯇ꯭ꯔꯤꯕ ꯅꯠꯇ꯭ꯔꯣ? ꯑꯁꯤ ꯍꯥꯏꯔꯒ ꯍꯦꯟꯅ ꯍꯦꯟꯅ ꯀꯟꯅ ꯀꯟꯁꯤꯜꯂꯤ ꯆꯩꯗꯨ꯫ ꯂꯩꯃ ꯃꯆꯥꯒꯤ ꯃꯇꯧꯗꯨ ꯌꯦꯡꯕ ꯉꯝꯗ꯭ꯔꯗꯨꯅ ꯍꯥꯏꯔꯛꯏ, "ꯏꯕꯨꯡꯉꯣ, ꯄꯥꯔꯤ, ꯂꯦꯞꯄꯣ, ꯊꯣꯏꯕꯗ ꯐꯨꯔꯤꯕꯗꯣ ꯏꯇꯩꯃ ꯌꯦꯡꯕ ꯉꯝꯗ꯭ꯔꯦ꯫ ꯏꯇꯩꯃꯒꯤ ꯏꯕꯨꯡꯉꯣ, ꯏꯇꯩꯃ ꯅꯤꯡꯊꯤꯖꯅ ꯍꯥꯏꯔꯒꯦ ꯅꯆꯥꯅꯨꯄꯥꯗ꯫" "ꯏꯇꯩꯃ, ꯑꯩꯅ ꯑꯁꯨꯛ ꯌꯥꯝꯅ ꯐꯨꯗꯅ ꯆꯩꯗꯅ ꯇꯧꯔꯁꯤꯗ ꯌꯥꯗ꯭ꯔꯕ ꯑꯉꯥꯡꯁꯦ ꯏꯇꯩꯃꯅ ꯐꯨꯗꯅ ꯆꯩꯗꯅ ꯍꯥꯏꯕ ꯋꯥꯗꯨꯗ ꯏꯟꯒꯗꯕ ꯅꯠꯇꯦ꯫ ꯑꯁꯨꯛ ꯐꯠꯇꯕ ꯃꯆꯥꯁꯤꯗꯤ ꯍꯥꯠꯇꯣꯛꯈꯤꯕꯅ ꯍꯦꯟꯅ ꯐꯔꯕꯅꯤ꯫ ꯃꯍꯥꯛ ꯊꯛꯇ ꯑꯩꯒꯤ ꯁꯥꯒꯩꯁꯦ ꯏꯖꯠ ꯄꯨꯝꯅꯃꯛ ꯃꯥꯡꯂꯕꯅꯤ, ꯃꯥꯡꯂꯕ꯫" "ꯏꯇꯩꯃꯒꯤ ꯄꯥꯔꯤ, ꯍꯟꯗꯛꯇꯤ ꯏꯇꯩꯃ ꯑꯔꯣꯏꯕ ꯑꯣꯏꯅ ꯍꯥꯏꯔꯒꯦ꯫ ꯃꯁꯤꯗ ꯌꯥꯗ꯭ꯔꯕꯗꯤꯅꯦ, ꯅꯪꯅ ꯇꯧꯅꯤꯡꯕꯗꯨ ꯇꯧꯈ꯭ꯔꯣ꯫" "ꯏꯇꯩꯃ, ꯑꯩ ꯑꯗꯨꯛ ꯍꯥꯛꯅ ꯐꯠꯇꯕ ꯃꯤ ꯅꯠꯇꯦ꯫ ꯑꯩꯅ ꯍꯥꯏꯕꯗꯤ ꯅꯨꯄꯥ ꯑꯣꯏꯅ ꯄꯣꯛꯂꯕꯗꯤ ꯅꯨꯄꯥ ꯑꯣꯏꯅ ꯍꯤꯡꯉꯨ ꯍꯥꯏꯕꯅꯤꯗ, ꯅꯨꯄꯥꯒꯤ ꯃꯊꯧꯗꯨ ꯇꯧꯔꯒ꯫ ꯈꯨꯜ ꯑꯁꯤꯒꯤ ꯈꯨꯟꯖꯥ ꯃꯌꯥꯝꯅ ꯀꯔꯤ ꯍꯥꯏꯅꯩ ꯉꯥꯡꯅꯩ ꯈꯪꯕ꯭ꯔꯣ ꯅꯣꯏ? ꯅꯣꯏꯗꯤ ꯌꯨꯝꯗꯒꯤ ꯍꯦꯟꯗꯣꯛꯇꯕꯅꯤꯅ ꯐꯩꯅꯦ꯫ ꯈꯨꯟꯋꯥꯡꯃ ꯂꯥꯟꯅ ꯆꯠꯊꯣꯛꯄ ꯑꯩꯈꯣꯏꯗꯤ ꯏꯃꯥꯏꯁꯦ ꯊꯥꯡꯗꯣꯛꯇꯨꯅ ꯆꯠꯄ ꯉꯝꯗ꯭ꯔꯦ꯫" ꯑꯁꯤ ꯍꯥꯏꯔꯝꯗꯨꯅ ꯁꯥꯎꯅ ꯆꯠꯈ꯭ꯔꯦ ꯄꯥꯔꯤ꯫ ꯇꯣꯝꯕꯤ ꯑꯃꯗꯤ ꯊꯣꯏꯕꯤ ꯅꯨꯡꯁꯥ ꯌꯥꯏꯗꯨꯅ ꯆꯝꯄ꯭ꯔꯥ ꯃꯦꯠꯇꯨꯅ ꯆꯥꯔꯤ꯫ ꯇꯣꯝꯕꯤꯅ, "ꯍꯥꯎꯈ꯭ꯔꯦꯗꯀꯣ ꯑꯩꯅ ꯀꯩꯊꯦꯜꯗꯒꯤ ꯂꯩꯔꯛꯄ ꯆꯝꯄ꯭ꯔꯥꯁꯦ꯫" "ꯏꯃꯥꯅ ꯀꯩꯊꯦꯜꯗꯒꯤ ꯂꯩꯔꯛꯑꯁꯨ ꯑꯩꯅ ꯁꯦꯜ ꯄꯨꯊꯣꯛꯄꯒ ꯆꯞ ꯃꯥꯟꯅꯩꯗ ꯏꯃꯥ꯫" "ꯃꯥꯟꯅꯩꯌꯦ, ꯃꯥꯟꯅꯩꯌꯦ꯫ ꯑꯩꯈꯣꯏꯒꯤ ꯆꯤꯡꯁꯤꯗꯁꯨ ꯆꯝꯄ꯭ꯔꯥꯁꯦ ꯍꯧꯔꯗꯤ ꯐꯗꯧꯕ꯫" "ꯍꯥꯏꯁꯨ ꯍꯥꯏꯕꯅꯤ ꯏꯃꯥ, ꯑꯩꯈꯣꯏꯒꯤ ꯆꯤꯡꯁꯦ ꯆꯝꯄ꯭ꯔꯥ ꯄꯥꯝꯕꯤ ꯑꯃ ꯐꯥꯎꯕ ꯍꯧꯗꯦ꯫ ꯁꯤꯕꯨ ꯀꯩꯒꯤꯅꯣ ꯏꯃꯥ?" "ꯊꯥꯏꯅ ꯑꯩꯈꯣꯏꯅ ꯑꯉꯥꯡ ꯌꯥꯝ ꯑꯣꯏꯔꯤꯉꯩ ꯃꯇꯝꯗꯗꯤ ꯆꯝꯄ꯭ꯔꯥ ꯄꯥꯝꯕꯤ ꯌꯥꯝ ꯍꯧꯔꯝꯈ꯭ꯔꯕ ꯖꯥꯠꯅꯤꯗ꯫ ꯑꯗꯨꯒ ꯍꯧꯖꯤꯛꯅ ꯍꯧꯗ꯭ꯔꯤꯁꯤꯅ ꯀꯩꯒꯤꯅꯣ ꯏꯃꯥ?" "ꯑꯩꯈꯣꯏꯅ ꯂꯩꯁꯥꯕꯤ ꯃꯆꯥ ꯄꯨꯡꯀꯛ ꯐꯥꯔꯛꯄ ꯃꯇꯝ ꯑꯗꯨꯗ ꯄꯥꯈꯪ ꯃꯆꯥꯁꯤꯡꯅꯅꯦ ꯄꯪꯌꯥꯅ ꯌꯥꯟꯊꯠꯄ꯫ ꯑꯗꯨꯗꯒꯤ ꯆꯝꯄ꯭ꯔꯥ ꯄꯥꯝꯕꯤꯁꯤꯡꯁꯦ ꯑꯗꯨꯝ ꯃꯨꯠꯈ꯭ꯔꯦ꯫" "ꯑꯗꯨꯗꯤ ꯃꯣꯏꯁꯨ ꯐꯠꯇꯦꯗꯅ꯫" "ꯍꯩ, ꯅꯄꯥꯁꯦ ꯁꯥꯎꯔꯒ ꯂꯩ, ꯇꯨꯃꯤꯟ ꯂꯩꯌꯨꯀꯣ, ꯏꯃꯥ ꯏꯆꯥꯗ ꯑꯃꯨꯛ ꯇꯥꯏꯅꯔꯛꯀꯅꯤ꯫" "ꯍꯣꯏ ꯏꯃꯥ, ꯃꯣꯏ ꯃꯃꯥ ꯃꯆꯥꯗꯨꯒ ꯀꯔꯤ ꯑꯃꯨꯛ ꯉꯥꯡꯅꯔꯛꯂꯖꯥꯠꯅꯣ? ꯑꯩꯈꯣꯏ ꯕꯥꯁꯤꯅ ꯑꯁꯨꯛ ꯌꯥꯝ ꯁꯥꯎꯅ ꯂꯥꯛꯂꯤꯕꯁꯤꯕꯨ ꯏꯃꯥ?" "ꯍꯩ, ꯑꯩꯁꯨ ꯈꯪꯗꯦꯅꯦ, ꯅꯪꯒ ꯆꯞ ꯃꯥꯟꯅꯩ꯫ ꯃꯤꯅ ꯍꯥꯏꯗ꯭ꯔꯁꯨ ꯑꯩꯅ ꯈꯪꯂꯕꯗꯤ ꯑꯩꯁꯦ ꯂꯥꯏꯒ ꯆꯞ ꯃꯥꯟꯅꯗ꯭ꯔꯣ? ꯇꯨꯃꯤꯟ ꯂꯩꯌꯨ, ꯏꯃꯥ ꯍꯪꯒꯦ꯫" "ꯍꯣꯏ, ꯏꯃꯥ ꯍꯪꯉꯨ꯫" ꯄꯥꯔꯤ ꯃꯈꯨꯠꯇ ꯄꯥꯏꯔꯛꯄ ꯆꯩ ꯑꯗꯨ ꯁꯨꯃꯥꯡ ꯃꯇꯣꯟ ꯑꯗꯨꯗ ꯂꯪꯊꯣꯛꯂꯝꯂꯒ ꯆꯪꯂꯛꯏ, ꯑꯗꯨꯒ ꯍꯥꯏꯔꯛꯏ, "ꯃꯃꯥ, ꯏꯁꯤꯡ ꯑꯏꯪꯕꯗꯣ ꯄꯨꯟꯗꯒꯤ ꯀꯜꯂꯨ꯫ ꯑꯩ ꯃꯗꯨ ꯊꯛꯂꯒ ꯋꯥꯈꯜꯁꯦ ꯏꯪꯊꯕ꯭ꯔꯥ ꯌꯦꯡꯒꯦ꯫" "ꯍꯣꯏ ꯃꯈꯣꯏ ꯕꯥꯖꯤ꯫" ꯇꯣꯝꯕꯤ ꯄꯨꯟꯗꯒꯤ ꯏꯁꯤꯡ ꯀꯜꯂꯗꯨꯅ ꯃꯄꯨꯔꯣꯏꯕꯗ ꯄꯤꯔꯒ ꯍꯪꯂꯛꯏ, "ꯀꯔꯤ ꯇꯧꯕꯤꯔꯛꯂꯒꯦ ꯃꯈꯣꯏ ꯕꯥꯖꯤ? ꯃꯈꯣꯏ ꯕꯥꯖꯤꯅ ꯑꯁꯨꯛ ꯌꯥꯝ ꯁꯥꯎꯅ ꯌꯨꯝꯗ ꯍꯜꯂꯛꯂꯤꯕꯁꯤꯕꯣ?" ꯄꯥꯔꯤ ꯏꯁꯤꯡꯗꯨ ꯊꯛꯄ ꯂꯣꯏꯕꯒ ꯋꯥꯔꯤ ꯄꯨꯝꯕ ꯂꯤꯔꯛꯏ꯫ ꯃꯃꯥ ꯃꯆꯥ ꯑꯅꯤꯗꯨ ꯄꯥꯔꯤꯒꯤ ꯋꯥꯗꯨ ꯇꯥꯕꯗ ꯃꯈꯣꯏ ꯑꯅꯤꯅ ꯍꯦꯟꯅ ꯁꯥꯎꯒꯠꯈ꯭ꯔꯦ꯫ ꯇꯣꯝꯕꯤꯅ, "ꯑꯩꯗꯤ ꯅꯍꯥꯟ ꯍꯥꯏꯖꯈꯤꯕꯗꯨꯅꯤ ꯃꯈꯣꯏ ꯕꯥꯖꯤꯗ, ꯏꯆꯦꯁꯦ ꯃꯆꯥꯅꯨꯄꯥ ꯅꯨꯄꯥ ꯇꯪꯈꯥꯏ ꯅꯨꯄꯤ ꯇꯪꯈꯥꯏ ꯑꯁꯤꯒꯅꯦ ꯃꯄꯥꯝꯗ ꯆꯠꯍꯟꯈ꯭ꯔꯁꯤ ꯍꯥꯏꯗꯅ꯫ ꯃꯇꯝꯗꯨꯗꯗꯤ ꯃꯈꯣꯏ ꯕꯥꯖꯤꯅ ꯍꯦꯛ ꯃꯌꯥꯕꯤꯗꯦꯗꯣ꯫ ꯍꯧꯖꯤꯛꯇꯤ ꯀꯔꯤ ꯁꯥꯔꯦꯗꯣ? ꯑꯩꯒꯤ ꯌꯥꯔꯛꯇ ꯄꯣꯞ ꯄꯣꯞ ꯍꯦꯛ ꯇꯥꯔꯦꯗꯣ ꯃꯉꯥꯏ꯫" "ꯑꯁ, ꯃꯃꯥ, ꯅꯪꯁꯤ ꯋꯥ ꯑꯣꯟꯊꯣꯛꯅ ꯉꯥꯡꯈ꯭ꯔꯦꯗꯀꯣ꯫" "ꯍꯣ, ꯋꯥ ꯌꯥꯝ ꯉꯥꯡꯕꯤ ꯑꯩꯒꯤ ꯌꯥꯔꯛꯇꯅꯤ ꯇꯥꯔꯛꯂꯤꯕ ꯃꯌꯥꯝꯁꯦ, ꯃꯈꯣꯏ ꯕꯥꯖꯤ꯫" ꯊꯣꯏꯕꯤ ꯃꯃꯥꯒꯤ ꯃꯤꯆꯪ ꯆꯪꯂꯗꯨꯅ ꯍꯥꯏꯔꯛꯏ, "ꯕꯥꯖꯤ, ꯍꯥꯏꯁꯨ ꯍꯥꯏꯕꯅꯤ ꯏꯃꯥꯅ꯫ ꯏꯃꯥꯕꯣꯛꯀ ꯊꯣꯏꯕꯒꯁꯦ ꯏꯃꯥꯕꯣꯛꯀꯤ ꯃꯄꯥꯝꯗ ꯂꯩꯍꯟꯈ꯭ꯔꯁꯤ꯫ ꯑꯗꯨ ꯑꯣꯏꯔꯗꯤ ꯑꯩꯈꯣꯏꯅ ꯏꯀꯥꯏꯕ ꯅꯪꯉꯤꯁꯦ ꯅꯪꯉꯔꯣꯏꯗꯅ꯫" "ꯏꯄꯥꯒꯤ ꯊꯣꯏꯕꯤ, ꯅꯈꯣꯏ ꯅꯃꯥ ꯅꯆꯥꯅꯤꯅ ꯍꯥꯏꯔꯤ ꯋꯥꯗꯣ ꯀꯩꯗꯧꯅꯨꯡꯗ ꯌꯥꯔꯣꯏ꯫ ꯏꯇꯩꯃꯒꯤꯅꯤ ꯍꯥꯏꯕꯗ ꯃꯄꯥꯝꯗ ꯀꯅꯥꯕꯨ ꯂꯩꯔꯤꯒꯦ? ꯌꯨꯝ ꯏꯪꯈꯣꯜ ꯂꯩꯇꯕ ꯏꯇꯩꯃꯅ ꯃꯄꯥꯝꯗ ꯍꯟꯈ꯭ꯔꯒ ꯀꯥꯏꯗꯅꯣ ꯂꯩꯔꯨꯗꯣꯏꯁꯤꯕꯣ? ꯑꯗꯨꯒꯤꯁꯨ ꯃꯊꯛꯇ ꯃꯈꯣꯏꯁꯦ ꯑꯩꯒꯤ ꯃꯤꯇꯣꯞ ꯅꯠꯇꯦꯅꯦ꯫" ꯇꯣꯝꯕꯤꯅ, "ꯍꯣ, ꯑꯗꯨ ꯑꯣꯏꯔꯒꯅ ꯏꯃꯥꯏꯁꯦ ꯈꯨꯟꯖꯥ ꯃꯌꯥꯝꯒꯤ ꯃꯃꯥꯡꯗ ꯏꯀꯥꯏ ꯐꯤꯔꯨꯛ ꯈꯨꯝꯗꯨꯅꯅꯦ ꯄꯨꯟꯅ ꯍꯤꯡꯃꯤꯟꯅꯕ ꯇꯥꯔꯦꯗꯅ꯫" "ꯑꯩꯁꯨ ꯃꯥꯒꯤ ꯂꯤꯆꯠꯁꯦ ꯍꯣꯡꯗꯣꯛꯅꯕ ꯑꯁꯨꯛ ꯀꯟꯅ ꯍꯣꯠꯅꯔꯤꯕꯁꯤꯅꯤ꯫ ꯅꯨꯄꯤ ꯅꯣꯏꯅ ꯃꯁꯤꯗ ꯆꯒꯠ ꯆꯒꯠ ꯉꯥꯡꯂꯛꯀꯅꯨ, ꯑꯩꯅ ꯐꯅꯕ ꯁꯤꯟꯒꯦ꯫" "ꯑꯣ, ꯁꯤꯟꯕꯤꯌꯨ, ꯁꯤꯟꯕꯤꯌꯨ꯫ ꯇꯧꯕꯇꯕꯨꯅꯦ, ꯑꯩꯗꯤ ꯌꯥꯎꯍꯟꯕꯤꯔꯛꯀꯅꯨ꯫ ꯑꯩꯈꯣꯏꯅ ꯋꯥ ꯑꯃꯇꯪ ꯃꯈꯣꯏ ꯃꯃꯥ ꯃꯆꯥ ꯑꯅꯤꯁꯤꯗ ꯉꯥꯡꯂꯨꯔꯕꯗꯤ ꯌꯥꯔꯦ, ꯌꯥꯔꯦ, ꯇꯣꯛꯂꯣ ꯍꯥꯏꯔꯛꯀꯅꯤꯅꯦ꯫" ꯊꯣꯏꯕꯤꯅ, "ꯍꯥꯏꯁꯨ ꯍꯥꯏꯕꯅꯦ ꯕꯥꯖꯤ, ꯑꯩꯈꯣꯏ ꯊꯣꯏꯕꯁꯦ ꯍꯦꯟꯃꯜꯂꯕꯅꯤ ꯌꯥꯝꯅ꯫" "ꯌꯥꯔꯦ, ꯅꯃꯥ ꯅꯆꯥ ꯏꯃꯨꯡ ꯆꯪꯈ꯭ꯔꯣ꯫ ꯑꯩꯅꯦ ꯀꯣꯛꯁꯤ ꯉꯥꯏꯍꯥꯛꯇ ꯏꯪꯅ ꯂꯩꯍꯟꯒꯦ꯫" "ꯏꯃꯥꯒꯤ ꯊꯣꯏꯕꯤ, ꯂꯥꯎꯍꯩ, ꯏꯃꯨꯡ ꯆꯪꯍꯧꯔꯁꯤ ꯏꯃꯥ ꯏꯆꯥ꯫ ꯏꯃꯨꯡꯁꯤꯗꯅꯦ ꯏꯃꯥ ꯏꯆꯥꯅ ꯋꯥ ꯉꯥꯡꯕꯒꯤ ꯍꯛ ꯐꯥꯎꯕ ꯑꯃꯠꯇ ꯂꯩꯇ꯭ꯔꯦ꯫" "ꯍꯣꯏ ꯏꯃꯥ꯫" ꯑꯁꯤ ꯍꯥꯏꯔꯗꯨꯅ ꯋꯥꯈꯜ ꯃꯥꯟꯅꯕ ꯃꯃꯥ ꯃꯆꯥ ꯑꯅꯤꯗꯨ ꯏꯃꯨꯡꯗ ꯆꯪꯈꯤꯔꯝꯃꯤ꯫ ꯄꯥꯔꯤ ꯑꯗꯨꯛ ꯍꯛꯅ ꯐꯠꯇꯕ ꯃꯤꯗꯤ ꯅꯠꯇꯦ꯫ ꯃꯥꯅ ꯊꯣꯏꯕꯕꯨ ꯐꯨꯔꯨꯕꯒꯤ ꯃꯔꯝꯗꯤ ꯃꯥꯗꯤ ꯅꯨꯄꯥ ꯅꯨꯄꯤꯒꯤ ꯃꯇꯧ ꯇꯝꯕꯁꯤ ꯌꯥꯝꯅ ꯏꯀꯥꯏꯖꯩ꯫ ꯑꯗꯨꯒꯤꯁꯨ ꯃꯊꯛꯇ ꯂꯩꯀꯥꯏꯅ ꯊꯤꯅ ꯊꯤꯅ ꯉꯥꯡꯅꯕꯗꯨ ꯇꯥꯕ ꯉꯝꯗꯕꯒꯤ ꯐꯨ ꯆꯩꯗꯨꯅ ꯋꯥꯔꯛꯂꯒ ꯃꯗꯨꯗ ꯀꯤꯗꯨꯅ ꯅꯨꯄꯤ ꯁꯥꯕ ꯇꯣꯛꯈꯤꯒꯗ꯭ꯔꯥ ꯈꯟꯗꯨꯅ ꯊꯣꯏꯕꯕꯨ ꯐꯨ ꯆꯩꯕꯅꯤ꯫ ꯂꯩꯃ ꯑꯃꯗꯤ ꯊꯣꯏꯕ ꯑꯁꯨꯝ ꯂꯥꯛꯄꯅ ꯌꯥꯏꯐꯕꯤ ꯑꯃꯗꯤ ꯁꯅꯥꯔꯩꯅ ꯂꯥꯛꯄꯗꯨ ꯎꯔꯝꯃꯤ꯫ ꯁꯅꯥꯔꯩ ꯂꯥꯛꯄꯗꯨ ꯎꯕꯗ ꯊꯣꯏꯕꯗꯣ ꯍꯔꯥꯎꯅ ꯍꯥꯏꯔꯛꯏ, "ꯏꯃꯥ, ꯑꯩ ꯏꯆꯦ ꯁꯅꯥꯔꯩ ꯍꯣꯏꯒ ꯆꯤꯡꯗ ꯍꯤꯟꯖꯥꯡ ꯍꯦꯛꯂꯨꯒꯦ꯫ ꯏꯃꯥꯅꯅꯦ, ꯀꯩꯊꯦꯜ ꯃꯆꯥꯗ ꯌꯣꯟꯅꯕ꯫" "ꯏꯃꯥꯒꯤ ꯊꯣꯏꯕ, ꯅꯪ ꯆꯠꯄ ꯌꯥꯔꯣꯏ꯫ ꯆꯤꯡꯗ ꯏꯟꯁꯥꯡ ꯊꯤꯕ ꯆꯠꯄ ꯍꯥꯏꯕꯁꯤꯗꯤ ꯅꯨꯄꯤꯅ ꯇꯧꯒꯗꯕꯅꯤ꯫" "ꯏꯃꯥ, ꯑꯩꯅ ꯊꯣꯏꯕꯤ ꯀꯧꯔꯣꯅ ꯍꯥꯏꯔꯒ ꯊꯣꯏꯕ ꯊꯣꯏꯕꯅ ꯁꯨꯝ ꯀꯧꯏ꯫ ꯑꯩꯅꯦ ꯀꯞꯅꯤꯡꯉꯛꯑꯦꯀꯣ꯫" ꯌꯥꯏꯐꯕꯤꯅ, "ꯏꯇꯥ, ꯊꯣꯏꯕꯒ ꯏꯟꯗꯣꯂꯩꯃꯒꯁꯦ ꯑꯥꯗ ꯂꯥꯛꯏꯗꯣ꯫ ꯍꯩꯃꯥ, ꯊꯣꯏꯕꯁꯦ ꯃꯈꯣꯡꯒꯁꯦ ꯄꯣꯝꯕ꯭ꯔꯥ ꯀꯩꯅꯣꯝ ꯇꯧꯋꯦꯃꯤ ꯏꯇꯥ ꯅꯪꯕꯣ꯫" "ꯏꯇꯥ, ꯈꯨꯔꯥ ꯄꯥꯔꯤꯅ ꯐꯨꯔꯤ ꯑꯣꯏꯔꯝꯅꯤ꯫ ꯉꯁꯥꯏꯗꯣ ꯑꯩꯅ ꯆꯥꯛ ꯊꯣꯡꯂꯤꯉꯩ ꯈꯨꯔꯥ ꯄꯥꯔꯤꯗꯣ ꯃꯈꯨꯠꯇ ꯆꯩ ꯑꯆꯧꯕ ꯑꯃ ꯄꯥꯏꯔꯒꯅꯦ ꯑꯋꯥꯡ ꯄꯥꯡꯅ ꯆꯠꯈꯤꯕꯅꯤ꯫" "ꯑꯣ, ꯑꯗꯨꯗꯤ ꯈꯨꯔꯥ ꯄꯥꯔꯤꯅ ꯐꯨꯕꯒꯤ ꯑꯣꯏꯔꯝꯃꯅꯤ ꯃꯥꯒꯤ ꯆꯩꯐꯝ ꯃꯌꯥꯝ ꯑꯁꯦ꯫ ꯑꯗꯣ ꯏꯇꯥ, ꯑꯩꯗꯤ ꯌꯥꯝ ꯅꯨꯡꯉꯥꯏꯇꯦꯉꯣ ꯊꯣꯏꯕꯒꯤ ꯃꯇꯧꯁꯦ꯫" "ꯑꯩꯁꯨ ꯅꯨꯡꯉꯥꯏꯇꯦ ꯏꯇꯥ꯫ ꯃꯥꯅ ꯅꯨꯄꯤ ꯁꯥꯔꯤꯕꯁꯦ ꯃꯥꯅ ꯁꯥꯅꯤꯡꯗꯨꯅ ꯁꯥꯕꯁꯨ ꯅꯠꯇꯦ꯫ ꯃꯥꯅ ꯄꯣꯛꯂꯛꯄꯗꯒꯤ ꯅꯨꯄꯤꯒꯨꯝꯅ ꯑꯗꯨꯝ ꯇꯧꯔꯒ ꯄꯣꯛꯂꯛꯄꯒꯤ ꯅꯨꯄꯤ ꯁꯥꯖꯕꯅꯤ꯫" ꯌꯥꯏꯐꯕꯤ ꯃꯌꯥ ꯏꯍꯤ ꯍꯤꯒꯠꯂꯗꯨꯅ ꯍꯥꯏꯔꯛꯏ, "ꯑꯗꯨꯗꯤ ꯏꯇꯥ, ꯊꯣꯏꯕꯒꯤꯁꯦ ꯅꯨꯄꯤ ꯑꯣꯟꯗꯧꯕ ꯅꯣꯡꯃ ꯋꯥꯠꯂꯤꯉꯩꯗ ꯄꯣꯛꯄꯒꯤꯅꯦ ꯅꯨꯄꯥ ꯑꯣꯏꯅ ꯄꯣꯛꯂꯛꯄ ꯑꯣꯏꯔꯝꯃꯅꯤ꯫" ꯁꯅꯥꯔꯩ ꯌꯥꯏꯐꯕꯤꯒꯤ ꯃꯀꯣꯛꯇ ꯃꯈꯨꯠꯅ ꯀꯛꯁꯤ ꯀꯣꯛ ꯍꯠꯂꯒ, "ꯏꯟꯗꯣꯟꯒ ꯊꯣꯏꯕꯒ ꯇꯥꯅꯤ ꯍꯤꯡꯆꯥꯕꯤ꯫ ꯇꯥꯔꯣꯏꯍꯦ ꯅꯪꯁꯨ꯫ ꯃꯤ ꯑꯩꯅ ꯈꯪꯅ ꯍꯥꯏꯔꯤꯅꯤ꯫ ꯑꯗꯨ ꯏꯇꯥ, ꯈꯨꯔꯥ ꯄꯥꯔꯤ ꯂꯩꯇ꯭ꯔꯗꯤ ꯊꯣꯏꯕꯁꯦ ꯊꯣꯏꯕꯤ ꯀꯧꯕꯤꯌꯨꯀꯣ꯫ ꯃꯥꯗꯤ ꯊꯣꯏꯕ ꯀꯧꯕꯁꯦ ꯌꯥꯝ ꯁꯥꯎꯖꯕꯅꯤ꯫" "ꯍꯣꯏ ꯏꯇꯥ, ꯑꯗꯣ ꯑꯩꯗꯤꯅꯦ ꯍꯦꯛꯇ ꯁꯣꯏꯗꯣꯛꯈꯤꯕ꯫ ꯊꯣꯏꯕ ꯍꯥꯏꯗꯅ ꯍꯥꯟꯅ ꯍꯦꯛꯇ ꯀꯧꯊꯣꯛꯈꯤꯕꯅ ꯍꯥꯟꯕ꯫" "ꯁꯣꯏꯅꯤ, ꯅꯪꯗꯤ ꯑꯉꯥꯎꯕꯤꯅꯤꯅ꯫" ꯊꯣꯏꯕ ꯍꯔꯥꯎꯅ ꯀꯧꯔꯛꯏ, "ꯏꯆꯦ ꯁꯅꯥꯔꯩ, ꯏꯆꯦ ꯌꯥꯏꯐꯕꯤ, ꯅꯣꯏ ꯀꯥꯏ ꯆꯠꯂꯤꯅꯣ?" ꯁꯅꯥꯔꯩ ꯑꯃꯗꯤ ꯌꯥꯏꯐꯕꯤ ꯆꯞ ꯃꯥꯟꯅꯅ ꯈꯨꯝꯂꯛꯏ, "ꯊꯣꯏꯕꯤ, ꯃꯃꯥꯡ ꯆꯤꯡꯗ ꯏꯟꯁꯥꯡ ꯊꯤꯔꯨꯒꯦ ꯇꯧꯕꯅꯤ꯫" ꯊꯣꯏꯕ ꯃꯉꯣꯟꯗ ꯊꯣꯏꯕꯤ ꯀꯧꯔꯛꯄꯗꯨꯗ ꯍꯔꯥꯎꯔꯗꯨꯅ ꯍꯥꯏꯔꯛꯏ, "ꯏꯆꯦ, ꯅꯈꯣꯏꯅꯤ ꯈꯛꯇꯅꯤ ꯑꯩꯒꯤ ꯃꯤꯡꯁꯦ ꯊꯣꯏꯕꯤ ꯍꯥꯏꯗꯅ ꯅꯨꯡꯁꯤꯅ ꯀꯧꯕꯤꯔꯤꯁꯦ꯫ ꯃꯤ ꯑꯇꯩꯗꯤꯅꯦ, ꯑꯩꯅ ꯊꯣꯏꯕꯤ ꯀꯧꯔꯣ ꯍꯥꯏꯔꯁꯨ ꯀꯧꯔꯛꯇꯦ ꯈꯪꯂꯕ꯭ꯔꯥ? ꯑꯗꯨ ꯏꯆꯦ, ꯑꯩꯒꯤ ꯃꯤꯡ ꯊꯣꯏꯕꯤ ꯀꯧꯔꯤꯁꯦ, ꯑꯩꯗꯤ ꯑꯩꯈꯣꯏ ꯈꯨꯔꯥꯇꯣꯟꯒꯤ ꯃꯆꯥꯅꯨꯄꯤ ꯏꯆꯦ ꯊꯣꯏꯕꯤꯒꯗꯤ ꯃꯥꯟꯅꯗꯦꯀꯣ꯫ ꯃꯥꯅ ꯊꯣꯏꯕꯤ ꯐꯠꯇꯕꯤ, ꯑꯩꯅꯅꯦ ꯊꯣꯏꯕꯤ ꯑꯐꯕꯤ꯫" ꯁꯅꯥꯔꯩ ꯑꯃꯗꯤ ꯌꯥꯏꯐꯕꯤꯗꯨ ꯅꯣꯛꯏ ꯊꯣꯏꯕꯒꯤ ꯋꯥꯗꯨꯗ꯫ "ꯑꯗꯣ ꯏꯆꯦ, ꯑꯩꯁꯨ ꯅꯈꯣꯏꯅꯤꯒꯤ ꯇꯨꯡ ꯏꯜꯂꯒ ꯏꯟꯁꯥꯡ ꯍꯦꯛꯄ ꯂꯥꯛꯀꯦ ꯆꯤꯡꯗ꯫" ꯌꯥꯏꯐꯕꯤꯅ, "ꯂꯥꯛꯀꯅꯨꯗ ꯊꯣꯏꯕꯤ, ꯅꯪꯗꯤ ꯌꯥꯝ ꯋꯥꯅꯤꯌꯦ ꯑꯉꯥꯡꯅꯤꯅ꯫" "ꯋꯥꯕꯤꯔꯣꯏꯗ ꯏꯆꯦ꯫" "ꯅꯪꯅ ꯋꯥꯗ꯭ꯔꯁꯨ ꯅꯣꯏ ꯃꯥꯅ ꯌꯥꯔꯣꯏꯌꯦ ꯊꯣꯏꯕꯤ꯫" "ꯑꯩꯈꯣꯏ ꯃꯥꯗꯤ ꯌꯥꯔꯒ ꯂꯩꯔꯕꯅꯤ ꯏꯆꯦ꯫" ꯂꯩꯃꯁꯨ ꯃꯆꯥꯅ ꯆꯠꯅꯤꯡꯕ ꯃꯇꯧꯗꯨ ꯎꯕꯗ ꯍꯔꯥꯎ ꯍꯔꯥꯎ ꯌꯥꯊꯣꯔꯛꯏ꯫ "ꯆꯠꯂꯨꯔꯣ, ꯆꯠꯂꯨꯔꯣ꯫ ꯑꯗꯨꯒꯅꯦ, ꯁꯥꯟꯅꯔꯩ, ꯌꯥꯏꯐꯕꯤ, ꯅꯧꯄꯥ ꯅꯨꯄꯥꯁꯦ ꯆꯦꯛꯁꯤꯟꯅ ꯁꯦꯟꯅꯕꯤꯌꯨꯀꯣ꯫ ꯃꯥꯗꯤ ꯆꯤꯡ ꯑꯃꯨꯛꯐꯥꯎ ꯀꯥꯗ꯭ꯔꯤꯕꯅꯤ꯫" "ꯍꯣꯏ, ꯏꯟꯗꯣꯟ, ꯁꯦꯟꯅꯒꯦ꯫" ꯊꯣꯏꯕ ꯁꯥꯎꯅ ꯃꯃꯥ ꯂꯩꯃꯗ ꯍꯥꯏꯔꯛꯏ꯫ "ꯏꯃꯥ, ꯊꯣꯏꯕꯤ ꯀꯧ ꯍꯥꯏꯕꯅꯤ꯫ ꯏꯆꯦ ꯑꯅꯤꯗꯤ ꯑꯩꯕꯨ ꯊꯣꯏꯕꯤ ꯀꯧꯏ꯫ ꯏꯃꯥ, ꯅꯪꯗꯤ ꯑꯩꯕꯨ ꯊꯣꯏꯕꯤ ꯀꯧꯗꯦ꯫ ꯊꯣꯏꯕ, ꯊꯣꯏꯕ, ꯅꯧꯄꯥ ꯅꯨꯄꯥ ꯀꯥꯏꯅ꯫ ꯃꯤ ꯑꯩꯗꯤ ꯅꯅꯥꯎ ꯅꯨꯄꯤꯅꯤ, ꯏꯆꯦ ꯑꯣꯏꯒꯦ꯫" "ꯍꯣꯏ, ꯍꯣꯏ, ꯆꯠꯂꯣ, ꯆꯠꯂꯣ꯫ ꯅꯆꯦ ꯑꯅꯤꯒ ꯍꯩ, ꯍꯥꯏꯗꯤ ꯍꯥꯏꯍꯩꯗꯦ꯫ ꯀꯨꯏꯗꯤ ꯀꯨꯏꯔꯛꯀꯅꯨꯀꯣ, ꯏꯃꯥꯒꯤ ꯏꯕꯨꯡꯉꯣ꯫" "ꯁꯨꯛꯍꯟ ꯍꯦꯛ ꯍꯜꯂꯛꯑꯔꯣꯏ ꯑꯩꯗꯤ꯫ ꯌꯨꯝꯗꯨꯗ ꯑꯩ ꯂꯩꯅꯤꯡꯗꯦ꯫ ꯆꯤꯡꯗꯅꯦ ꯑꯗꯨꯝ ꯂꯩꯖꯈ꯭ꯔꯒꯦ꯫" "ꯍꯥꯏꯍꯩꯗꯦꯅꯦ ꯅꯪꯕꯣ, ꯏꯃꯥꯒꯤ ꯏꯕꯨꯡꯉꯣ꯫" "ꯊꯣꯏꯕ, ꯊꯣꯏꯕ, ꯏꯕꯨꯡꯉꯣ, ꯏꯕꯨꯡꯉꯣ, ꯑꯩ ꯇꯥꯅꯤꯡꯗꯦ꯫ ꯏꯆꯦ, ꯆꯠꯂꯁꯤ ꯂꯥꯛꯑꯣ꯫" ꯁꯅꯥꯔꯩꯅ, "ꯏꯟꯗꯣꯟ, ꯑꯩꯈꯣꯏ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯄꯥꯔꯤꯅ ꯊꯕꯛ ꯆꯠꯊꯣꯛꯈ꯭ꯔꯤꯉꯩ ꯊꯣꯏꯕꯤ ꯑꯃꯗꯤ ꯇꯣꯝꯕꯤꯅ ꯂꯩꯃꯗ ꯄꯉꯥꯡꯗ ꯉꯥꯡꯕꯤꯔꯝꯃꯤ꯫ "ꯏꯆꯦ, ꯅꯆꯥꯅꯨꯄꯥꯗꯣ ꯋꯥꯔꯛꯎ, ꯋꯥꯔꯛꯄ ꯉꯝꯗ꯭ꯔꯒꯅ ꯍꯥꯠꯇꯣꯛꯈ꯭ꯔꯣ꯫ ꯈꯨꯟꯒꯤ ꯃꯃꯥꯡꯗ ꯏꯀꯥꯏ ꯄꯤꯔꯨꯛ ꯈꯨꯝꯅꯕꯅꯤ꯫" ꯊꯣꯏꯕꯤꯅ ꯑꯃꯨꯛ, "ꯏꯃꯥꯕꯣꯛ, ꯏꯃꯥꯅ ꯍꯥꯏꯁꯨ ꯍꯥꯏꯕꯅꯤ꯫ ꯍꯥꯏꯕ ꯏꯟꯗꯕ ꯅꯆꯥꯅꯨꯄꯥꯗꯣ ꯄꯣꯛꯂꯨꯕꯅ ꯏꯄꯥꯅ ꯏꯀꯥꯏꯕ ꯅꯪꯕꯅꯤ꯫ ꯑꯁꯥꯎꯕ ꯍꯦꯟꯃꯟꯕꯅ ꯕꯥꯖꯤꯅ ꯐꯨꯕꯗ ꯈꯨꯖꯤꯟ ꯈꯨꯅꯥꯟ ꯊꯣꯛꯈ꯭ꯔꯗꯤ ꯏꯄꯥꯗꯣ ꯃꯤꯍꯥꯠꯄ ꯑꯣꯏꯅꯤ꯫ ꯑꯗꯨꯅ ꯏꯃꯥꯕꯣꯛꯅ ꯐꯖꯅ ꯋꯥꯔꯛꯄꯤꯌꯨ꯫ ꯋꯥꯔꯛꯄ ꯉꯝꯂꯣꯏꯗꯕ ꯑꯣꯏꯔꯒꯅ ꯍꯥꯠꯇꯣꯛꯈ꯭ꯔꯣ꯫ ꯍꯥꯠꯄ ꯉꯝꯂꯣꯏꯗꯕ ꯑꯣꯏꯔꯒꯅ ꯏꯃꯥꯕꯣꯛꯀ ꯊꯣꯏꯕꯒ ꯌꯨꯝꯁꯦ ꯊꯥꯗꯣꯛꯇꯨꯅ ꯆꯠꯄꯤꯈ꯭ꯔꯣ꯫" ꯂꯩꯃ ꯅꯨꯡꯉꯥꯏꯇꯅ, "ꯇꯣꯝꯕꯤ, ꯊꯣꯏꯕꯤ, ꯑꯩꯁꯨ ꯈꯪꯉꯤꯅꯦ ꯄꯨꯝꯅꯃꯛ, ꯑꯗꯨꯕꯨ ꯑꯩꯁꯨ ꯀꯔꯤ ꯇꯧꯒꯗꯕꯅꯣ ꯈꯪꯁꯤꯜꯂꯛꯇ꯭ꯔꯦ꯫" ꯃꯃꯥ ꯃꯆꯥ ꯆꯞ ꯃꯥꯟꯅꯅ ꯁꯥꯎꯅ ꯍꯥꯏꯔꯛꯏ, "ꯑꯗꯨ ꯑꯣꯏꯔꯒꯅ ꯍꯥꯠꯇꯣꯛꯈ꯭ꯔꯣ ꯌꯥꯗ꯭ꯔꯣ ꯄꯤꯛꯂꯤꯉꯩꯗꯨꯗ?" ꯂꯩꯃ ꯃꯥꯅ ꯍꯥꯏꯔꯤꯕ ꯋꯥꯗꯨ ꯃꯃꯥ ꯃꯆꯥ ꯑꯅꯤꯅ ꯂꯧꯁꯤꯟꯕ ꯉꯝꯗꯕꯗꯨꯗ ꯇꯨꯃꯤꯟ ꯏꯃꯨꯡꯗ ꯆꯪꯈꯤꯔꯝꯃꯤ꯫ ꯃꯃꯥ ꯃꯆꯥ ꯑꯅꯤꯗꯨ ꯇꯨꯃꯤꯟꯅ ꯋꯥ ꯇꯥꯅꯍꯧꯏ꯫ "ꯏꯃꯥ, ꯃꯃꯥ ꯃꯆꯥ ꯑꯅꯤꯁꯦ ꯍꯥꯠꯇꯣꯛꯈ꯭ꯔꯁꯤꯔꯣ? ꯑꯗꯨ ꯑꯣꯏꯔꯗꯤ ꯏꯃꯥꯅ ꯄꯥꯝꯖꯔꯤꯗꯣ ꯅꯤꯡꯕ ꯊꯨꯡꯂꯅꯤ꯫" "ꯍꯩ, ꯇꯨꯃꯤꯟ ꯂꯩꯌꯨꯅꯦ ꯅꯪꯕꯣ, ꯃꯤꯅ ꯇꯥꯔꯝꯅꯤ ꯑꯃꯨꯛ꯫" "ꯑꯦ, ꯑꯗꯨꯗꯤ ꯏꯃꯥꯒꯤꯁꯦ ꯄꯥꯝꯗ꯭ꯔꯤꯔꯣ ꯍꯥꯠꯄ?" "ꯄꯥꯝꯗꯕ ꯅꯠꯇꯦꯅꯦ, ꯇꯨꯃꯤꯟ ꯏꯃꯥ ꯏꯆꯥ ꯏꯪꯒꯤꯠꯇ ꯈꯪꯅꯔꯒ ꯍꯥꯠꯁꯤ ꯍꯥꯏꯕꯅꯤꯅꯦ꯫ ꯑꯗꯨꯒ ꯅꯃꯥꯕꯣꯛꯀꯤ ꯏꯪꯈꯣꯜ ꯁꯔꯨꯛꯁꯦ ꯅꯪ ꯂꯨꯍꯣꯡꯕꯗ ꯑꯎꯟ ꯑꯣꯏꯅ ꯍꯥꯞꯄꯤꯗꯣꯏꯅꯤ ꯏꯃꯥꯅ꯫" "ꯑꯗꯨꯗꯤ ꯅꯨꯡꯉꯥꯏꯅꯤꯍꯦ ꯏꯃꯥ, ꯉꯁꯤꯃ ꯍꯥꯠꯇꯣꯛꯑꯒ ꯂꯨꯍꯣꯡꯅꯤꯡꯉꯤ ꯅꯆꯥꯗꯤ꯫" "ꯍꯩ, ꯆꯔꯛ ꯈꯠꯂꯛꯈꯤꯅꯨ ꯅꯪ ꯑꯃꯁꯨ ꯏꯃꯥꯒꯤ ꯊꯣꯏꯕꯤ꯫" "ꯐꯥꯒꯤ ꯇꯧꯕꯅꯤꯗ ꯏꯃꯥ꯫ ꯑꯗꯨꯗꯤ ꯏꯃꯥ, ꯍꯣꯔꯦꯟꯃꯛ ꯍꯥꯠꯅꯕ ꯇꯧꯔꯁꯤ꯫" "ꯀꯔꯝꯅ ꯍꯥꯠꯇꯣꯏꯅꯣ ꯏꯃꯥꯒꯤ ꯊꯣꯏꯕꯤ ꯅꯪꯕꯣ?" "ꯑꯁ, ꯏꯃꯥ, ꯅꯪꯁꯤꯗꯤ ꯌꯥꯝ ꯄꯪꯉꯤ꯫ ꯑꯩꯈꯣꯏꯒꯤ ꯌꯨꯝꯒꯤ ꯃꯅꯤꯡꯗ ꯂꯧ ꯍꯤꯗꯥꯛ ꯂꯩꯕꯗꯣ ꯑꯗꯨꯗꯨꯅ꯫ ꯏꯃꯥ, ꯑꯩ ꯇꯧꯔꯛꯀꯦ, ꯌꯦꯡꯕꯗ ꯀꯜꯂꯨꯗ꯫ ꯍꯣꯏ, ꯍꯣꯏ, ꯑꯁꯨꯛ ꯁꯤꯡꯕ ꯏꯆꯥꯅꯨꯄꯤ ꯑꯃ ꯂꯩꯅ ꯂꯩꯅ ꯑꯩꯅ ꯀꯔꯤꯒꯤ ꯋꯥꯈꯜ ꯋꯥꯖꯔꯨꯅꯤꯒꯦ? ꯁꯣꯝꯗ ꯆꯤꯡꯗꯅꯤ ꯊꯣꯏꯕꯗꯣ ꯉꯁꯤꯗꯤ ꯃꯁꯥꯗꯨ ꯌꯥꯝ ꯍꯔꯥꯎꯖꯩ, ꯑꯁꯨꯝꯅ ꯆꯤꯡꯗ ꯏꯟꯁꯥꯡ ꯊꯤꯕ ꯆꯠꯄꯁꯤꯗ꯫ ꯌꯥꯏꯐꯕꯤ ꯊꯣꯏꯕꯅ ꯍꯔꯥꯎꯖꯕꯗꯨ ꯎꯕꯗ ꯍꯥꯏꯔꯛꯏ ꯅꯣꯛꯂꯒ, "ꯊꯣꯏꯕ, ꯅꯪꯕꯨ ꯉꯁꯤꯁꯦ ꯌꯥꯝ ꯍꯔꯥꯎꯕ꯭ꯔꯣ?" "ꯏꯆꯦ ꯌꯥꯏꯐꯕꯤ, ꯑꯩꯒꯤ ꯃꯤꯡ ꯊꯣꯏꯕ ꯀꯧꯗꯦ꯫" "ꯁꯣꯏꯈꯤꯕꯅꯤ, ꯊꯣꯏꯕꯤ ꯍꯥꯏꯕꯅꯤ, ꯊꯣꯏꯕꯤ꯫" ꯍꯧꯖꯤꯛꯇꯗ ꯊꯣꯏꯕ ꯅꯣꯛꯂꯒ ꯈꯨꯝꯂꯛꯏ, "ꯏꯆꯦ, ꯍꯔꯥꯎꯏ꯫ ꯑꯗꯣ ꯍꯣꯔꯦꯟ ꯍꯟꯈ꯭ꯔꯒ ꯅꯣꯏ ꯈꯨꯔꯥꯇꯣꯟꯅ ꯐꯨꯕꯤꯔꯣꯏꯗ꯭ꯔꯣ ꯑꯃꯨꯛ? ꯅꯨꯄꯤꯒꯤ ꯃꯁꯤꯟ ꯅꯨꯄꯥꯅ ꯇꯧꯋꯦ ꯍꯥꯏꯗꯅ꯫" "ꯐꯨꯕꯗꯤ ꯁꯣꯏꯗ꯭ꯔꯕꯅꯤ, ꯏꯆꯦ ꯌꯥꯏꯐꯕꯤ꯫ ꯑꯗꯣ ꯐꯨꯅꯤꯡ ꯐꯨꯖꯔꯁꯅꯨꯗ꯫ ꯑꯩ ꯀꯩꯁꯨ ꯑꯀꯤꯕ ꯄꯣꯛꯇ꯭ꯔꯦ ꯃꯗꯨꯗ꯫ ꯑꯩꯒꯤ ꯊꯋꯥꯏꯅ ꯃꯇꯝ ꯀꯌꯥꯒꯤ ꯃꯃꯥꯡꯗꯒꯤ ꯄꯥꯝꯖꯔꯛꯄ ꯑꯃ ꯉꯁꯤꯗꯤ ꯏꯆꯦ ꯌꯥꯏꯐꯕꯤ, ꯏꯆꯦ ꯁꯅꯥꯔꯩ, ꯅꯈꯣꯏꯅꯤꯅ ꯑꯩꯕꯨ ꯉꯁꯤꯗꯤ ꯐꯪꯍꯟꯕꯤꯔꯦ꯫ ꯑꯩ ꯁꯤꯔꯕꯁꯨ ꯌꯥꯔꯦ, ꯏꯆꯦ꯫" ꯁꯅꯥꯔꯩ ꯑꯃꯗꯤ ꯌꯥꯏꯐꯕꯤꯅ ꯍꯥꯏꯔꯛꯏ ꯆꯞ ꯃꯥꯟꯅꯅ, "ꯍꯥꯏꯍꯩꯗꯦꯅꯦ ꯅꯪꯕꯨ ꯊꯣꯏꯕꯤ꯫ ꯃꯇꯨꯡꯗ ꯑꯗꯨꯝꯕ ꯋꯥꯗꯣ ꯑꯃꯨꯛ ꯍꯟꯅ ꯉꯥꯡꯒꯅꯨꯀꯣ꯫" "ꯍꯣꯏ ꯏꯆꯦ, ꯉꯥꯡꯂꯔꯣꯏꯒꯦ꯫" ꯁꯅꯥꯔꯩꯅ, "ꯑꯗꯨꯗꯤ ꯌꯨꯝ ꯍꯜꯂꯁꯤꯔꯣ ꯊꯣꯏꯕꯤ?" "ꯍꯣꯏ ꯏꯆꯦ, ꯍꯜꯂꯁꯤ꯫" ꯑꯁꯨꯝꯅ ꯃꯈꯣꯏ ꯑꯍꯨꯝꯗꯨ ꯆꯤꯡꯗꯒꯤ ꯏꯟꯁꯥꯡ ꯈꯔ ꯍꯦꯛꯂꯨꯔꯕ ꯃꯇꯨꯡ ꯍꯜꯂꯛꯅꯕ ꯁꯦꯝ ꯁꯥꯔꯝꯃꯤ꯫ ꯄꯥꯔꯤꯁꯨ ꯉꯁꯤꯗꯤ ꯑꯁꯨꯝ ꯈꯜꯂꯨ ꯈꯜꯂꯨꯔꯒ ꯅꯨꯡꯉꯥꯏꯔꯛꯇ꯭ꯔꯦ, ꯃꯆꯥꯅꯨꯄꯥ ꯊꯣꯏꯕꯅ ꯇꯧꯔꯤꯕ ꯃꯇꯧ ꯑꯁꯤꯗ꯫ ꯃꯆꯥꯅꯨꯄꯥꯅ ꯇꯧꯈꯤ ꯌꯥꯎꯅ ꯇꯧꯕ ꯅꯠꯇꯦ, ꯃꯥꯁꯨ ꯈꯪꯂꯛꯂꯕꯅ꯫ ꯉꯁꯤꯗꯤ ꯃꯆꯤꯟꯅ ꯊꯣꯛꯅ ꯍꯥꯏꯔꯒꯦ ꯈꯜꯂꯤ, "ꯏꯆꯥꯒꯤ ꯑꯄꯥꯝꯕ ꯇꯧꯖꯔꯣ, ꯈꯨꯔꯥꯇꯣꯟꯅ ꯑꯃꯨꯛ ꯍꯟꯅ ꯐꯨꯈ꯭ꯔꯔꯣꯏ, ꯊꯤꯡꯂꯔꯣꯏ" ꯍꯥꯏꯅ꯫ ꯅꯨꯡꯊꯤꯜ ꯇꯥꯂꯛꯀꯗꯨꯗ ꯊꯣꯏꯕꯤ ꯁꯪꯒꯣꯝ ꯀꯟꯅ ꯂꯣꯜꯂꯤ ꯆꯥꯛꯁꯪꯗ꯫ ꯇꯣꯝꯕꯤ ꯄ꯭ꯔꯕ꯭ꯔꯞ ꯆꯪꯂꯛꯂꯒ ꯍꯥꯏꯔꯛꯏ, "ꯏꯃꯥꯒꯤ ꯊꯣꯏꯕꯤ, ꯅꯪꯒꯤꯗꯣ ꯈꯔ ꯊꯨꯅ ꯂꯣꯏꯁꯤꯜꯂꯨꯍꯦ, ꯊꯣꯏꯕꯗꯣ ꯂꯥꯛꯍꯧꯔꯦ꯫" "ꯍꯣꯏ ꯏꯃꯥ, ꯑꯩꯒꯤꯕꯨꯗꯤ ꯂꯣꯏꯗꯧꯔꯦ꯫ ꯏꯃꯥ, ꯏꯃꯥꯕꯣꯛꯀ ꯊꯣꯏꯕꯒꯒꯤ ꯁꯪꯒꯣꯝ ꯍꯩꯅꯕ ꯄꯥꯇ꯭ꯔꯗꯣ ꯑꯅꯤꯗ ꯁꯦꯝꯕꯤꯔꯛꯑꯣ꯫" "ꯍꯣꯏ, ꯍꯣꯏ, ꯁꯤ, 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 ꯁꯤꯗ ꯂꯩꯔꯦ꯫ ꯑꯗꯣ ꯏꯃꯥ, ꯄꯤꯔꯨꯕꯗꯤ ꯏꯃꯥꯅ ꯄꯤꯔꯨꯆꯣꯀꯣ, ꯑꯩ ꯇꯜꯂꯦꯕ ꯄꯤꯕꯗꯤ, ꯈꯣꯏꯗꯧ ꯍꯦꯛꯇ ꯁꯥꯎꯅꯤꯡꯉꯛꯀꯅꯤ꯫ ꯑꯩꯗꯤ ꯃꯣꯏ ꯃꯃꯥ ꯃꯆꯥ ꯑꯅꯤꯒꯤ ꯃꯁꯛ ꯎꯕꯗꯣ ꯑꯗꯨꯝ ꯁꯥꯎꯅꯤꯡꯉꯦꯕ꯫" "ꯍꯣꯏꯅꯦ, ꯍꯣꯏꯅꯦ, ꯍꯩꯗ ꯍꯩꯔꯧꯅꯦ, ꯏꯃꯥ ꯄꯤꯔꯨꯔꯒꯦ꯫" "ꯍꯣꯏ ꯏꯃꯥ, ꯍꯩꯔꯛꯑꯒꯦ꯫" ꯑꯁꯤ ꯍꯥꯏꯔꯗꯨꯅ ꯊꯣꯏꯕꯤ ꯁꯪꯒꯣꯝꯗꯣ ꯍꯩꯔꯒ ꯃꯃꯥꯗ ꯄꯤꯔꯛꯂꯝꯃꯤ꯫ ꯇꯣꯝꯕꯤ ꯁꯪꯒꯣꯝ ꯌꯥꯎꯕ ꯄꯥꯇ꯭ꯔ ꯑꯅꯤꯗꯨ ꯄꯥꯏꯔꯒ ꯂꯩꯃꯒꯤ ꯌꯨꯝꯂꯣꯝꯗ ꯂꯥꯛꯂꯝꯃꯤ꯫ ꯉꯁꯤꯗꯤ ꯅꯨꯡꯁꯤꯕ ꯁꯥꯗꯨꯅ ꯀꯧꯔꯛꯏ, "ꯏꯆꯦ! ꯏꯆꯦ! ꯏꯆꯦ! ꯀꯗꯥꯏꯗ ꯂꯩꯒꯦ? ꯏꯆꯦ ꯂꯩꯃ!" "ꯋꯥꯏ ꯇꯩꯔꯤ ꯏꯅꯥꯎ, ꯀꯔꯤ ꯍꯥꯏꯒꯦ?" ꯏꯆꯦ, ꯏꯆꯦꯗꯤ ꯋꯥꯏ ꯇꯩꯔꯤꯔꯣ? ꯑꯩꯅ ꯀꯣꯏꯊꯤ ꯊꯤꯔꯨꯔꯒ꯫ ꯍꯣꯏ ꯏꯅꯥꯎ, ꯋꯥꯏ ꯇꯩꯔꯝꯃꯤꯅꯦ ꯏꯆꯦ꯫ ꯑꯗꯨꯗꯤ ꯏꯆꯦ, ꯊꯣꯏꯕꯒ ꯏꯆꯦꯒꯒꯤ ꯁꯪꯒꯣꯝ ꯁꯔꯨꯛꯁꯦ ꯀꯗꯥꯏꯗ ꯊꯅꯝꯃꯣꯒꯦ? ꯏꯅꯥꯎ, ꯑꯗꯨꯒꯤ ꯎꯕꯥꯛ ꯃꯊꯛ ꯑꯗꯨꯗ ꯊꯅꯝꯃꯣ꯫ ꯏꯆꯦ ꯋꯥꯏ ꯇꯩꯕꯁꯤ ꯂꯣꯏꯔꯒ ꯊꯛꯂꯒꯦ꯫ ꯍꯣꯏ, ꯍꯣꯏ, ꯏꯆꯦ꯫ ꯑꯗꯣ ꯑꯩꯈꯣꯏ ꯊꯣꯏꯕꯗꯤ ꯀꯗꯥꯏꯗ ꯑꯃꯨꯛ ꯆꯠꯈ꯭ꯔꯦ, ꯏꯆꯦ? ꯃꯅꯤꯡꯗ ꯃꯈꯣꯡ ꯃꯈꯨꯠ ꯍꯥꯝꯂꯝꯈꯤꯅꯤ, ꯏꯅꯥꯎ꯫ ꯑꯣ, ꯑꯗꯨꯗꯤ ꯑꯩ ꯆꯠꯂꯦꯀꯣ, ꯏꯆꯦ꯫ ꯁꯪꯒꯣꯝꯁꯤ ꯊꯛꯄ ꯀꯥꯎꯅꯤꯀꯣ꯫ ꯍꯣꯏ, ꯍꯣꯏ, ꯏꯅꯥꯎ, ꯀꯥꯎꯔꯣꯏꯗ, ꯏꯆꯦ꯫ ꯁꯪꯒꯣꯝ ꯊꯛꯂꯒ ꯁꯤꯔꯣꯀꯣ, ꯅꯃꯥ ꯅꯆꯥ ꯄꯨꯟꯅ꯫ ꯉꯥꯏꯍꯥꯛ ꯂꯩꯔꯒ ꯑꯃꯨꯛ ꯌꯦꯡꯕ ꯂꯥꯛꯂꯒꯦ꯫ ꯑꯁꯨꯝꯅ ꯈꯜꯂꯗꯨꯅ ꯇꯣꯝꯕꯤ ꯋꯥꯈꯜ ꯅꯨꯡꯉꯥꯏꯅ ꯆꯠꯈꯤꯔꯝꯃꯤ꯫ ꯉꯥꯏꯍꯥꯛꯀꯤ ꯃꯇꯨꯡ ꯂꯩꯃ ꯋꯥꯏ ꯇꯩꯕ ꯂꯣꯏꯔꯗꯨꯅ ꯁꯪꯒꯣꯝ ꯌꯥꯎꯕ ꯄꯥꯇ꯭ꯔ ꯑꯅꯤꯗꯨ ꯄꯨꯔꯒ ꯃꯆꯥꯅꯨꯄꯥ ꯊꯣꯏꯕꯒꯤ ꯀꯥꯗ ꯆꯪꯂꯛꯏ, ꯑꯗꯨꯒ ꯍꯥꯏꯔꯛꯂꯝꯃꯤ, "ꯏꯃꯥꯒꯤ ꯊꯣꯏꯕꯤ, ꯁꯦ, ꯁꯪꯒꯣꯝ ꯊꯛꯁꯤꯁꯦ꯫" "ꯀꯅꯥꯅ ꯄꯤꯔꯛꯄ ꯁꯪꯒꯣꯝꯅꯣ, ꯏꯃꯥ?" "ꯅꯗꯣꯝꯆꯥꯅ ꯊꯤꯜꯂꯛꯑꯝꯕꯅꯦ ꯍꯧꯖꯤꯛꯇ꯫" "ꯑꯩ ꯊꯛꯅꯤꯡꯗꯦ, ꯏꯃꯥ, ꯅꯪ ꯑꯗꯨꯝ ꯊꯛꯎ꯫ ꯏꯟꯗꯣꯝꯆꯥꯅ ꯄꯤꯕ ꯄꯣꯠ ꯆꯩ ꯑꯩ ꯆꯥꯗꯦ ꯍꯥꯏꯕ ꯏꯃꯥꯅ ꯈꯪꯂꯤꯕ ꯅꯠꯇ꯭ꯔꯣ?" "ꯐꯔꯦ, ꯐꯔꯦ, ꯑꯗꯨꯗꯤ ꯏꯃꯥ ꯊꯛꯂꯨꯔꯒꯦꯀꯣ꯫" "ꯍꯣꯏ꯫" ꯀꯔꯤ ꯅꯨꯃꯤꯠꯅꯣ ꯉꯁꯤꯗꯤ? ꯅꯨꯡꯁꯤꯕ ꯁꯥꯗꯅ ꯁꯪꯒꯣꯝꯒ ꯊꯤꯜꯂꯛꯏꯁꯤꯅ꯫ ꯍꯨꯒ ꯍꯥꯞꯆꯤꯜꯂꯝꯗꯅ ꯑꯃꯨꯛ ꯀꯤꯕꯨ ꯀꯤꯖꯩꯅꯦ ꯊꯛꯇꯧꯕꯒ꯫ ꯂꯩꯃ ꯃꯥꯒꯤ ꯀꯥꯗ ꯆꯪꯂꯛꯂꯒ ꯐꯃꯨꯡꯗ ꯐꯖꯅ ꯐꯝꯂꯒ ꯁꯪꯒꯣꯝ ꯄꯥꯇ꯭ꯔ ꯑꯅꯤꯗꯨ ꯃꯥꯅ ꯂꯣꯏꯅ ꯊꯛꯇꯣꯛꯂꯝꯃꯤ꯫ ꯀꯔꯤꯅꯣꯅꯦ, ꯉꯁꯤꯗꯤ ꯁꯪꯒꯣꯝ ꯊꯛꯄꯗ ꯏꯁꯥꯁꯦ ꯀꯔꯤꯅꯣꯃ ꯏꯇꯧ ꯇꯧꯔꯤꯕꯁꯤꯕꯣ? ꯀꯥꯟꯅꯗꯦꯗ, ꯁꯤꯗꯤ ꯉꯥꯏꯍꯥꯛꯇ ꯑꯗꯨꯝ ꯇꯨꯝꯊꯣꯛꯈꯤꯒꯦꯗ꯫ ꯑꯁꯤ ꯍꯥꯏꯔꯗꯨꯅ ꯂꯩꯃ ꯐꯃꯨꯡꯗ ꯀꯥꯈꯠꯇꯨꯅ ꯇꯨꯝꯈꯤꯔꯝꯃꯤ꯫ ꯌꯥꯆꯪꯂꯛꯄ ꯃꯇꯝ ꯌꯧꯔꯛꯂꯐꯥꯎ ꯃꯃꯥꯅ ꯍꯧꯒꯠꯂꯛꯇꯕꯗꯨꯗ ꯊꯣꯏꯕ ꯃꯃꯥꯒꯤ ꯀꯥꯗ ꯆꯪꯉꯛꯇꯨꯅ ꯀꯧꯔꯛꯏ꯫ "ꯏꯃꯥ, ꯏꯃꯥ, ꯍꯧꯒꯠꯂꯣ! ꯌꯥꯆꯪꯂꯛꯄꯗ ꯇꯨꯝꯁꯤꯜꯂꯤꯕꯗꯣ ꯀꯩꯒꯤꯅꯣ, ꯏꯃꯥ?" ꯍꯟꯖꯤꯟ ꯍꯟꯖꯤꯟ ꯀꯧꯔꯕꯁꯨ ꯇꯥꯗꯕꯗꯨꯗ ꯃꯃꯥꯅ ꯁꯨꯛꯈꯨꯝ ꯈꯨꯝꯂꯛꯇ꯭ꯔꯕꯗ ꯊꯣꯏꯕ ꯆꯪꯁꯤꯟꯗꯨꯅ ꯃꯃꯥꯒꯤ ꯃꯁꯥꯝ ꯅꯣꯝꯗꯨꯅ ꯍꯧꯗꯣꯔꯛꯏ꯫ "ꯏꯃꯥ, ꯏꯃꯥ, ꯍꯧꯒꯠꯂꯨꯁꯤ꯫ ꯑꯩꯅ ꯌꯥꯆꯪꯂꯛꯄꯒꯤ ꯊꯕꯛ ꯄꯨꯝꯕ ꯂꯣꯏꯅ ꯇꯧꯕ ꯂꯣꯏꯔꯕꯅꯤ꯫ ꯆꯥꯛ ꯊꯣꯡꯗꯣꯛꯄ ꯈꯛꯇ ꯉꯥꯏꯔꯤ꯫ ꯏꯃꯥ, ꯍꯧꯒꯠꯂꯨꯁꯤ꯫" ꯑꯁꯤ ꯍꯥꯏꯗꯨꯅ ꯊꯣꯏꯕꯅ ꯃꯃꯥꯕꯨ ꯃꯁꯥ ꯅꯣꯝꯂꯒ ꯃꯃꯥꯏ ꯑꯣꯟꯊꯣꯛꯂꯨꯕꯗ ꯃꯃꯥꯒꯤ ꯃꯁꯥꯗꯨ ꯏꯇꯤꯡ ꯇꯤꯡꯂꯒ ꯂꯩꯔꯝꯃꯤ꯫ ꯃꯃꯥꯒꯤ ꯃꯇꯧꯗꯨꯗ ꯊꯣꯏꯕ ꯃꯆꯤꯟ ꯃꯦꯜꯂꯗꯨꯅ ꯀꯞꯂꯒ ꯍꯥꯏꯔꯛꯏ, "ꯏꯃꯥ, ꯏꯃꯥ, ꯅꯪ ꯅꯆꯥ ꯑꯩꯕꯨ ꯊꯥꯗꯣꯛꯇꯨꯅ ꯆꯠꯂꯕꯔꯣ, ꯏꯃꯥ? ꯏꯃꯥ ꯂꯩꯇꯕ ꯌꯨꯝꯁꯤꯗ ꯅꯆꯥ ꯑꯩꯁꯨ ꯂꯩꯅꯤꯡꯗꯦ꯫ ꯏꯃꯥꯕꯨ ꯅꯆꯥꯅ ꯍꯨꯟꯗꯣꯛꯇꯨꯅ ꯊꯅꯝꯂꯕꯁꯨ ꯀꯅꯥꯅꯁꯨ ꯏꯃꯥꯒꯤ ꯃꯊꯧ ꯃꯉꯝ ꯇꯧꯕꯤꯔꯣꯏ꯫ ꯑꯗꯨꯅ ꯏꯃꯥꯒꯤ ꯃꯊꯧ ꯃꯉꯝꯁꯦ ꯅꯆꯥꯅ ꯄꯥꯡꯊꯣꯛꯂꯝꯃꯒ ꯅꯆꯥꯗꯤ ꯃꯥꯡꯗ ꯎꯔꯤꯕ ꯎꯃꯪ ꯑꯁꯤꯗ ꯑꯩꯒꯤ ꯑꯔꯣꯏꯕ ꯂꯦꯡꯗ꯭ꯔꯕ ꯌꯨꯝ ꯑꯣꯏꯔꯨꯔꯒꯦꯀꯣ ꯏꯃꯥ꯫ ꯑꯗꯨꯒ ꯏꯃꯥ ꯍꯥꯠꯄ, ꯃꯤꯍꯥꯠꯄ ꯑꯃꯗꯤ ꯑꯩꯕꯨ ꯇꯥꯊꯤ ꯇꯥꯑꯣꯏꯅ ꯇꯧꯈꯤꯕ ꯃꯤꯑꯣꯏꯁꯤꯡ ꯑꯩꯅ ꯑꯃꯃꯝꯇ ꯑꯣꯏꯅ ꯂꯃꯟ ꯈꯨꯝꯒꯅꯤ꯫" ꯑꯁꯨꯝꯅ ꯍꯥꯏꯔꯕ ꯃꯇꯨꯡ ꯊꯣꯏꯕꯅ ꯃꯈꯣꯏꯒꯤ ꯃꯅꯤꯡꯒꯤ ꯋꯥꯄꯟ ꯃꯌꯥ ꯑꯗꯨꯗ ꯃꯃꯥꯕꯨ ꯐꯨꯝꯅꯕ ꯀꯣꯝ ꯑꯃ ꯇꯧꯔꯗꯨꯅ ꯃꯃꯥꯕꯨ ꯅꯤꯡꯊꯤꯖꯅ ꯐꯨꯝꯖꯤꯜꯂꯝꯂꯒ ꯃꯥꯒꯤ ꯃꯐꯤ ꯃꯔꯣꯜ ꯌꯣꯝꯂꯒ ꯌꯨꯝꯗꯨ ꯊꯣꯡ ꯆꯦꯠꯅ ꯂꯣꯟꯁꯤꯜꯂꯝꯂꯒ ꯇꯨꯃꯤꯟ ꯀꯅꯥ ꯎꯗ꯭ꯔꯤꯉꯩ ꯃꯃꯥꯡꯒꯤ ꯎꯃꯪꯗꯨ ꯇꯝꯅ ꯆꯠꯈꯤꯔꯝꯃꯤ꯫ ꯇꯣꯝꯕꯤ ꯑꯃꯗꯤ ꯊꯣꯏꯕꯤ ꯇꯨꯃꯤꯟꯅ ꯈꯨꯅꯤꯡ ꯀꯥꯡ ꯀꯥꯡꯗꯨꯅ ꯂꯥꯛꯏ꯫ ꯑꯗꯨꯕꯨ ꯃꯈꯣꯏꯒꯤ ꯌꯨꯝꯗꯨꯅ ꯆꯦꯠꯅ ꯂꯣꯟꯗꯨ ꯂꯩꯔꯝꯕꯗꯨꯗ ꯑꯁꯥ ꯀꯥꯏꯅ ꯍꯜꯂꯛꯂꯝꯃꯤ꯫ "ꯏꯃꯥ, ꯃꯣꯏ ꯑꯅꯤꯗꯨꯕꯨ ꯀꯗꯥꯏ ꯆꯠꯈ꯭ꯔꯕꯖꯥꯠꯅꯣ? ꯊꯣꯡꯒ ꯆꯦꯠꯅ ꯂꯣꯜꯂꯤꯁꯤꯕꯣ?" "ꯈꯪꯗꯦ ꯑꯩꯁꯨ, ꯅꯪꯒ ꯆꯞ ꯃꯥꯟꯅꯩ ꯀꯩꯅꯣ꯫ ꯁꯤꯍꯧꯗ꯭ꯔꯖꯥꯠꯂꯣ ꯏꯃꯥ?" "ꯁꯤꯔꯦ ꯐꯔꯦ, ꯁꯤꯗ꯭ꯔꯦ ꯐꯔꯦ, ꯃꯣꯏ ꯂꯩꯇ꯭ꯔꯕꯅꯤꯅ ꯏꯌꯥꯗ ꯌꯥꯔꯦ ꯑꯩꯗꯤ꯫" ꯑꯁꯨꯝꯅ ꯅꯨꯃꯤꯠ ꯑꯁꯤꯗꯒꯤ ꯍꯧꯅ ꯊꯣꯏꯕ ꯑꯃꯨꯛ ꯍꯟꯅ ꯌꯨꯝꯗꯨꯗ ꯍꯜꯂꯛꯈꯤꯗ꯭ꯔꯦ꯫ ꯆꯍꯤ ꯈꯔꯒꯤ ꯃꯇꯨꯡꯅꯤ, ꯊꯣꯏꯕ ꯍꯧꯖꯤꯛꯇꯤ ꯃꯄꯨꯡ ꯃꯔꯩ ꯐꯥꯔꯦ꯫ ꯑꯗꯨꯕꯨ ꯃꯥꯒꯤ ꯁꯛꯇꯝ ꯑꯗꯨꯗꯤ ꯑꯉꯛꯄꯅꯤ꯫ ꯃꯥꯏꯊꯣꯡ ꯇꯪꯈꯥꯏ ꯑꯃꯒ ꯂꯣꯏꯅꯅ ꯍꯛꯆꯥꯡ ꯇꯪꯈꯥꯏ ꯑꯗꯨꯅ ꯅꯨꯄꯥꯒꯨꯝ ꯇꯧꯔꯤ, ꯑꯗꯨꯒ ꯃꯥꯏꯊꯣꯡ ꯇꯪꯈꯥꯏ ꯑꯃꯒ ꯂꯣꯏꯅꯅ ꯍꯛꯆꯥꯡ ꯇꯪꯈꯥꯏ ꯑꯃꯅ ꯅꯨꯄꯤꯒꯨꯝ ꯇꯧꯔꯤ꯫ ꯆꯍꯤ ꯈꯔ ꯑꯗꯨꯗ ꯊꯣꯏꯕꯅ ꯃꯥꯅ ꯂꯩꯕ ꯎꯃꯪ ꯑꯗꯨꯗ ꯏꯟꯁꯥꯡ ꯍꯦꯛꯄ ꯂꯥꯛꯄ ꯅꯨꯄꯤ, ꯆꯤꯡꯗ ꯁꯤꯡ ꯆꯟꯕ ꯂꯥꯛꯄ ꯑꯉꯥꯡ, ꯑꯍꯟ, ꯅꯨꯄꯥ ꯅꯨꯄꯤ ꯈꯥꯛꯇꯅ ꯄꯥꯛꯇꯛꯅꯅ ꯂꯨꯝ ꯂꯨꯝꯗꯨꯅ ꯍꯤꯡꯆꯥꯕꯤ ꯑꯃꯒꯤ ꯁꯛꯂꯣꯟ ꯂꯧꯔꯗꯨꯅ ꯍꯥꯠꯇꯣꯛꯂꯝꯃꯤ꯫ ꯈꯨꯟꯖꯥ ꯑꯌꯥꯝꯕꯗꯤ ꯀꯤꯕꯗꯒꯤ ꯃꯌꯨꯝ ꯏꯪꯈꯣꯜ ꯊꯥꯗꯣꯛꯂꯝꯗꯨꯅ ꯑꯇꯣꯞꯄ ꯈꯨꯜꯗ ꯌꯨꯝ ꯍꯣꯡꯅꯈ꯭ꯔꯦ꯫ ꯆꯤꯡꯗ ꯏꯟꯁꯥꯡ ꯍꯦꯛꯄ ꯂꯥꯛꯄ, ꯁꯤꯡ ꯆꯟꯕꯁꯨ ꯀꯅꯥꯝꯇ ꯆꯠꯅꯈꯤꯗ꯭ꯔꯦ꯫ ꯂꯝꯗ ꯆꯣꯞꯄꯤ ꯃꯃꯥ ꯃꯆꯥꯅ ꯈꯨꯜ ꯊꯥꯗꯣꯛꯇꯨꯅ ꯆꯠꯈ꯭ꯔꯕ ꯈꯨꯟꯖꯥꯁꯤꯡꯒꯤ ꯏꯪꯈꯣꯜꯗꯨ ꯃꯣꯏꯒꯤ ꯑꯣꯏꯅ ꯂꯧꯁꯤꯜꯂꯝꯃꯤ꯫ ꯄꯥꯔꯤꯅ ꯆꯩꯔꯤ꯫ "ꯅꯣꯏ ꯅꯃꯥ ꯅꯆꯥ ꯑꯅꯤꯅ ꯃꯤꯒꯤ ꯂꯝꯗ ꯑꯗꯨ ꯌꯥꯝ ꯆꯣꯞꯄꯤꯗꯨꯕꯨ ꯀꯔꯤꯒꯤꯅꯣ ꯍꯥ? ꯍꯌꯦꯡ ꯁꯤꯕꯗ ꯄꯨꯕ ꯌꯥꯔꯣꯏꯀꯣ꯫" "ꯍꯣ, ꯀꯔꯤꯅꯣ? ꯁꯤꯕꯗ ꯄꯨꯕ ꯌꯥꯗ꯭ꯔꯕꯁꯨ ꯍꯤꯡꯂꯤꯉꯩ ꯃꯇꯝꯁꯤꯗꯗꯤ ꯑꯩꯒꯤ ꯑꯣꯏꯕ ꯇꯥꯔꯦ꯫ ꯑꯣꯏꯅꯤꯡꯗꯕ ꯃꯈꯣꯏꯕ ꯑꯁꯤ ꯑꯗꯨꯝ ꯇꯨꯃꯤꯟ ꯂꯩꯕꯤꯌꯨ꯫ ꯏꯃꯥ ꯏꯆꯥ ꯑꯗꯨꯝ ꯑꯣꯏꯖꯒꯦ꯫" ꯊꯣꯏꯕꯤꯁꯨ ꯊꯣꯛꯂꯛꯇꯨꯅ ꯈꯨꯝꯂꯛꯏ꯫ "ꯕꯥꯖꯤ, ꯈꯨꯟ ꯊꯥꯗꯣꯛꯇꯨꯅ ꯆꯠꯈ꯭ꯔꯕ ꯈꯨꯟꯖꯥꯁꯤꯡꯒꯤ ꯏꯪꯈꯣꯜꯁꯦ ꯑꯩꯈꯣꯏꯅ ꯑꯣꯏꯕꯗ ꯀꯔꯤꯁꯨ ꯑꯀꯥꯏꯕ ꯂꯩꯇ꯭ꯔꯕ ꯈꯜꯂꯤꯗ꯫" "ꯅꯃꯥ ꯅꯆꯥꯅ ꯊꯣꯛꯄ ꯇꯧꯍꯧꯔꯣ꯫ ꯑꯩꯗꯤ ꯆꯠꯂꯅꯤ ꯂꯥꯡꯐꯩꯗ꯫ ꯑꯩꯅ ꯍꯟꯗꯛ ꯆꯠꯄ ꯑꯁꯤꯗꯒꯤꯗꯤ ꯑꯃꯨꯛ ꯍꯟꯅ ꯍꯜꯂꯛꯂꯔꯣꯏꯗꯕꯅꯤ ꯈꯨꯜ ꯑꯁꯤꯗ꯫ ꯅꯃꯥ ꯅꯆꯥꯗꯤ ꯆꯠꯁꯤ ꯌꯥꯗ꯭ꯔꯕꯅꯤꯅ ꯅꯣꯏꯅ ꯂꯩꯍꯧꯔꯣꯀꯣ, ꯅꯨꯡꯉꯥꯏ ꯂꯩꯍꯧꯔꯣ꯫" "ꯍꯣꯏ, ꯂꯩꯖꯍꯧꯔꯒꯦ, ꯂꯩꯖꯍꯧꯔꯒꯦ꯫ ꯆꯠꯅꯤꯡꯕ ꯃꯈꯣꯏ ꯕꯟꯁꯤꯅꯤ ꯑꯗꯨꯝ ꯆꯠꯄꯤꯈ꯭ꯔꯣ, ꯅꯠꯇ꯭ꯔꯅꯤ ꯏꯃꯥꯒꯤ ꯊꯣꯏꯕꯤ?" "ꯍꯣꯏ, ꯃꯥꯅꯤ ꯏꯃꯥ꯫" ꯄꯥꯔꯤ ꯅꯝꯕꯣ ꯊꯥꯕꯣ ꯇꯧꯗꯨꯅ ꯃꯥꯒꯤ ꯈꯣꯡꯒ꯭ꯔꯥꯎ ꯐꯨꯔꯤꯠ ꯁꯦꯠꯅ ꯆꯥꯅ ꯄꯨꯝꯕ ꯄꯣꯠꯁꯤꯜꯂꯒ ꯅꯨꯃꯤꯠꯇꯨꯃꯛꯇꯗ ꯈꯨꯜꯗꯨ ꯊꯥꯗꯣꯛꯇꯨꯅ ꯂꯥꯛꯂꯦ꯫ ꯈꯨꯜꯒꯤ ꯎꯃꯪ ꯂꯥꯜꯂꯛꯄꯗ ꯎꯃꯪ ꯑꯗꯣꯝꯗ ꯑꯣꯟꯁꯤꯟꯗꯨꯅ ꯀꯞꯂꯗꯨꯅ ꯍꯥꯏꯔꯝꯃꯤ, "ꯈꯨꯔꯥꯇꯣꯟꯒꯤ ꯊꯣꯏꯕ, ꯅꯪ ꯅꯨꯡꯉꯥꯏꯅ ꯂꯩꯌꯨꯀꯣ ꯎꯃꯪ ꯑꯁꯤꯗ꯫ ꯈꯨꯔꯥꯇꯣꯟꯅ ꯃꯪꯒꯣꯜ ꯄꯤꯔꯕꯅꯤ꯫ ꯈꯨꯔꯥꯇꯣꯟꯅ ꯅꯪꯕꯨ ꯐꯨꯈꯤꯕ ꯄꯨꯝꯕꯗꯣ ꯅꯪ ꯈꯨꯔꯥꯇꯣꯟ ꯋꯥꯔꯧꯒꯅꯨꯀꯣ꯫ ꯏꯄꯥꯗꯤ ꯏꯆꯥꯕꯨ ꯅꯨꯄꯥꯒꯨꯝ ꯂꯩꯍꯟꯅꯤꯡꯕꯒꯤ ꯐꯨ ꯆꯩꯈꯤꯕꯅꯤ꯫ ꯋꯥꯈꯜꯗ ꯐꯠꯇꯕ ꯈꯟꯗꯨꯅ ꯐꯨꯈꯤꯕ ꯅꯠꯇꯦꯗꯣ꯫ ꯈꯨꯟꯖꯥꯁꯤꯡꯅ ꯏꯆꯥꯕꯨ ꯅꯨꯄꯤ ꯁꯥꯕꯤ ꯍꯥꯏꯗꯨꯅ ꯍꯦꯛ ꯍꯦꯛ ꯂꯛꯅꯕꯗꯣ ꯈꯨꯔꯥꯇꯣꯟꯅ ꯇꯥꯕ ꯉꯝꯈꯤꯗꯦꯅꯦ ꯏꯄꯥꯒꯤ ꯊꯣꯏꯕ꯫ ꯃꯄꯥꯟ ꯊꯣꯡꯗ ꯑꯐꯕꯤ ꯁꯥꯕ ꯅꯆꯦꯒ ꯅꯗꯣꯝꯆꯥꯒꯗꯣ ꯃꯈꯣꯏ ꯑꯅꯤꯈꯛ ꯂꯩꯍꯧꯕꯅꯤ꯫ ꯃꯈꯣꯏ ꯑꯅꯤꯕꯨ ꯅꯪꯅ ꯍꯥꯠꯅꯤꯡꯕ ꯃꯑꯣꯡꯗ ꯍꯥꯠꯈ꯭ꯔꯣ꯫ ꯈꯨꯔꯥꯇꯣꯟꯅ ꯃꯪꯒꯣꯜ ꯄꯤꯔꯕꯅꯤ꯫ ꯏꯇꯩꯃ ꯅꯈꯣꯏ ꯑꯅꯤꯕꯨ ꯃꯈꯣꯏꯅ ꯍꯥꯠꯅꯕ ꯇꯧꯏ ꯍꯥꯏꯕ ꯈꯨꯔꯥꯇꯣꯟꯅ ꯂꯣꯏꯅ ꯈꯪꯏ꯫ ꯑꯗꯨꯅ ꯑꯩ ꯃꯈꯣꯏꯒ ꯂꯩꯃꯤꯟꯅꯕ ꯄꯥꯝꯗꯕꯗꯒꯤ ꯈꯨꯔꯥꯇꯣꯟꯗꯤ ꯑꯊꯥꯞꯄ ꯈꯨꯜꯗ ꯆꯠꯂꯦꯀꯣ꯫" ꯑꯁꯤ ꯍꯥꯏꯔꯝꯗꯨꯅ ꯆꯠꯈ꯭ꯔꯦ ꯄꯥꯔꯤ ꯃꯄꯤ ꯇꯩꯊꯣꯛ ꯇꯩꯊꯣꯛꯇꯅ꯫ ꯍꯧꯖꯤꯛꯇꯗ ꯊꯣꯏꯕ ꯃꯈꯨꯔꯥꯒꯤ ꯃꯇꯧꯗꯨ ꯎꯕꯗ ꯈꯪꯂꯛꯏ ꯃꯥꯁꯨ ꯃꯥꯕꯨ ꯃꯈꯨꯔꯥꯅ ꯅꯍꯥꯟꯋꯥꯏ ꯍꯦꯛ ꯍꯦꯛ ꯐꯨꯔꯤꯕꯒꯤ ꯃꯔꯝ꯫ ꯃꯥꯁꯨ ꯀꯞꯄꯤ ꯃꯈꯨꯔꯥꯅ ꯀꯞꯄ ꯎꯔꯒ꯫ "ꯈꯨꯔꯥꯇꯣꯟ, ꯅꯨꯡꯉꯥꯏꯅ ꯂꯩꯕꯤꯔꯨꯔꯣꯀꯣ ꯈꯨꯔꯥꯇꯣꯟꯅ ꯂꯩꯔꯨꯒꯗꯕ ꯈꯨꯜ ꯑꯗꯨꯗ꯫ ꯑꯗꯨꯕꯨ ꯈꯨꯜ ꯑꯁꯤꯗꯤ ꯂꯥꯏꯔꯕꯤ ꯑꯩꯒꯤ ꯏꯃꯥ, ꯅꯨꯡꯉꯥꯏꯕ ꯃꯁꯛ ꯈꯪꯈꯤꯗ꯭ꯔꯕꯤ ꯃꯍꯥꯛꯀꯤ ꯃꯐꯝꯗ ꯑꯩꯅ ꯀꯠꯊꯣꯛꯈ꯭ꯔꯦ꯫ ꯑꯗꯨꯅ ꯈꯨꯜ ꯑꯁꯤꯗ ꯂꯩꯍꯧꯔꯤꯕ ꯃꯤꯑꯣꯏꯁꯤꯡꯁꯨ ꯉꯁꯤ ꯑꯩꯅ ꯂꯣꯏꯅ ꯍꯥꯠꯀꯅꯤ꯫" ꯊꯣꯏꯕ ꯑꯁꯤ ꯍꯥꯏꯔꯒ ꯈꯥꯡꯅ ꯈꯥꯡꯅ ꯅꯣꯛꯂꯗꯨꯅ ꯅꯨꯃꯤꯗꯥꯡꯒꯤ ꯃꯇꯝ ꯉꯥꯏꯗꯨꯅ ꯂꯩꯈꯤꯔꯝꯃꯤ꯫ ꯇꯣꯝꯕꯤ ꯑꯃꯗꯤ ꯊꯣꯏꯕꯤ ꯅꯨꯃꯤꯗꯥꯡꯗꯨ ꯈꯨꯟꯖꯥ ꯄꯨꯝꯕꯒꯤ ꯂꯝ ꯃꯈꯣꯏꯅ ꯑꯣꯏꯍꯧꯕꯒꯤ ꯅꯨꯡꯉꯥꯏꯕ ꯐꯣꯡꯗꯣꯛꯄ ꯑꯣꯏꯅ ꯁꯥꯔꯦꯡꯒ ꯊꯣꯡꯗꯨꯅ ꯆꯥꯔꯤ꯫ ꯑꯁꯨꯝꯅ ꯆꯥꯛꯁꯪꯗ ꯆꯥꯛ ꯆꯥꯔꯤꯉꯩ ꯃꯅꯤꯡ ꯊꯣꯡ ꯑꯗꯨ ꯀꯣꯛ ꯀꯣꯛ ꯇꯧꯔꯛꯂꯝꯃꯤ꯫ ꯇꯣꯝꯕꯤ ꯁꯥꯎꯅ ꯂꯥꯎꯏ, "ꯀꯅꯥꯅꯣ ꯆꯥꯛ ꯉꯥꯏꯍꯥꯛꯇꯪ ꯆꯥꯕꯁꯤꯗ ꯑꯃꯨꯛ ꯌꯦꯠꯂꯛꯏꯕꯁꯤꯕꯣ? ꯍꯥꯠꯇꯣꯛꯎꯔꯣ, ꯍꯥ?" "ꯑꯁ, ꯏꯃꯥ, ꯅꯪꯁꯦ ꯏꯃꯥꯕꯣꯛ ꯍꯥꯠꯂꯨꯕꯗꯒꯤ ꯅꯆꯤꯟꯗꯨꯗ ꯃꯤ ꯍꯥꯠꯄꯒꯤ ꯋꯥꯗ ꯑꯗꯨꯝ ꯉꯥꯡꯂꯒ ꯂꯩꯔꯦꯀꯣ꯫" "ꯂꯩꯇ꯭ꯔꯗꯤ ꯀꯩꯅꯣ, ꯃꯆꯥꯅꯨꯄꯥꯗꯨꯁꯨ ꯍꯥꯠꯀꯦ ꯈꯟꯈꯤꯕꯅꯤ, ꯑꯗꯨꯕꯨ ꯐꯪꯈꯤꯗ꯭ꯔꯦꯗꯅ꯫" ꯃꯅꯤꯡ ꯊꯣꯡꯗꯣ ꯑꯃꯨꯛ ꯀꯣꯛ ꯀꯣꯛ ꯇꯧꯔꯛꯂꯝꯃꯤ꯫ ꯃꯇꯧꯗꯨꯗ ꯊꯣꯏꯅ ꯍꯦꯟꯅ ꯁꯥꯎꯔꯕ ꯊꯣꯏꯕꯤ ꯃꯅꯤꯡ ꯊꯣꯡꯗꯨ ꯍꯥꯡꯗꯣꯛꯂꯒ ꯌꯦꯡꯂꯛꯏ꯫ ꯀꯅꯥꯁꯨ ꯂꯩꯔꯝꯗꯦ꯫ ꯑꯗꯨꯗꯅ ꯍꯦꯟꯅ ꯑꯃꯨꯛ ꯁꯥꯎꯅꯤꯡꯈ꯭ꯔꯦ ꯃꯁꯥꯗꯣ꯫ ꯀꯅꯥꯁꯨ ꯂꯩꯇꯦꯅꯦ ꯁꯤꯗꯤ꯫ ꯍꯟꯗꯛ ꯑꯃꯨꯛꯀ ꯊꯤꯜꯂꯗꯤ ꯊꯣꯡ ꯁꯨꯡꯍꯥꯡ ꯍꯥꯡꯉꯣꯏꯕ ꯈꯪꯉꯤ꯫" ꯑꯁꯤ ꯍꯥꯏꯔꯒ ꯁꯥꯎꯅ ꯑꯃꯨꯛ ꯂꯣꯟꯁꯤꯜꯂꯤ ꯊꯣꯡꯗꯨ꯫ ꯉꯥꯏꯍꯥꯛ ꯑꯃꯨꯛ ꯆꯥꯛ ꯆꯥꯕꯒ ꯁꯥꯐꯨ ꯀꯟꯅ ꯀꯣꯛ ꯀꯣꯛ ꯑꯃꯨꯛ ꯇꯧꯔꯛꯏ꯫ ꯍꯟꯗꯛꯃꯨꯛꯇꯤ ꯇꯣꯝꯕꯤꯅ ꯑꯣꯏꯅ ꯊꯣꯡꯗꯨ ꯁꯥꯎꯅ ꯍꯥꯡꯗꯣꯛꯂꯒ ꯌꯦꯡꯂꯛꯏ꯫ "ꯏꯃꯥ!" ꯁꯤ ꯍꯥꯏꯔꯗꯨꯅ ꯃꯅꯤꯡ ꯊꯣꯡꯗꯣ ꯍꯥꯡꯕꯗ ꯎꯔꯤꯕ ꯁꯛꯇꯝ ꯑꯗꯨ ꯎꯕꯗ ꯑꯗꯨꯝ ꯂꯦꯞꯊꯈ꯭ꯔꯦ ꯃꯥꯗꯤ ꯇꯣꯝꯕꯤꯗꯣ꯫ ꯊꯣꯏꯕꯤ ꯅꯣꯛꯂꯒ, "ꯏꯃꯥ, ꯀꯩꯅꯣ ꯇꯧꯏꯗꯨꯕꯣ ꯏꯃꯥ? ꯅꯀꯣꯛꯇꯨ ꯑꯗꯨꯝ ꯅꯥꯗ꯭ꯔꯣ ꯅꯃꯥꯏꯗꯨ ꯌꯩꯁꯤꯟꯕꯗꯨꯗ? ꯑꯩꯗꯤ ꯉꯝꯃꯔꯣꯏꯗꯀꯣ ꯏꯃꯥꯁꯦ꯫" ꯑꯁꯤ ꯍꯥꯏꯔꯗꯨꯅ ꯁꯤꯗ ꯁꯤꯗ ꯅꯣꯛꯂꯒ ꯃꯃꯥꯕꯨ ꯍꯧꯒꯠꯀꯦ ꯍꯥꯏꯗꯨꯅ ꯆꯪꯂꯛꯄꯗ ꯎꯔꯦ ꯃꯥꯁꯨ꯫ ꯃꯅꯤꯡ ꯊꯣꯡ ꯑꯗꯨꯒꯤ ꯃꯄꯥ ꯆꯞ ꯆꯥꯅ ꯃꯉꯣꯟꯗ ꯁꯛꯇ꯭ꯔꯤꯛ ꯌꯦꯡꯂꯤꯕ ꯅꯨꯄꯥꯔ ꯅꯨꯄꯤꯔ ꯈꯪꯗꯕꯗꯨ ꯊꯣꯏꯕꯤ ꯀꯤꯅ ꯂꯥꯎꯏ꯫ "ꯀꯅꯥꯅꯣ? ꯅꯪ ꯀꯅꯥꯅꯣ? ꯀꯅꯥꯅꯣ? ꯅꯪ ꯌꯨꯝ ꯑꯁꯤꯗ ꯀꯩꯗꯧꯕ ꯂꯥꯛꯄꯅꯣ, ꯍꯥ?" ꯊꯣꯏꯕ ꯅꯣꯛꯃꯤ ꯅꯣꯛꯃꯤ ꯇꯧꯔꯒ ꯃꯤꯃꯥꯟꯅꯗꯕ ꯑꯃꯒꯨꯝ ꯇꯧꯔꯗꯨꯅ ꯍꯥꯏꯔꯛꯏ꯫ "ꯑꯩꯔꯣ? ꯑꯩꯔꯣ? ꯑꯩ ꯊꯣꯏꯕ, ꯅꯠꯇꯦ, ꯊꯣꯏꯕꯤ꯫" ꯊꯣꯏꯕ ꯄꯜꯂꯛꯄꯗꯨꯗ ꯊꯣꯏꯕꯤ ꯄꯥꯈꯠꯅ ꯃꯅꯤꯡ ꯊꯣꯡꯗꯨ ꯂꯣꯟꯁꯤꯟꯒꯦ ꯇꯧꯕꯗ ꯊꯣꯏꯕꯅ ꯏꯃꯨꯡ ꯆꯪꯂꯛꯄꯅ ꯍꯥꯜꯂꯝꯃꯤ꯫ ꯊꯣꯏꯕꯒꯤ ꯃꯇꯧꯗꯨꯗ ꯀꯤꯔꯗꯨꯅ ꯃꯈꯨꯠ ꯑꯅꯤ ꯂꯣꯟꯅꯗꯨꯅ ꯍꯥꯏꯔꯛꯏ ꯊꯣꯏꯕꯤꯅ, "ꯊꯣꯏꯕ, ꯊꯣꯏꯕ, ꯏꯆꯦ ꯂꯥꯟꯈ꯭ꯔꯦ, ꯊꯣꯏꯕ, ꯏꯆꯦ ꯂꯥꯟꯈ꯭ꯔꯦ꯫" "ꯑꯩꯒꯤ ꯃꯤꯡ ꯊꯣꯏꯕ ꯀꯧꯗꯦ, ꯊꯣꯏꯕꯤ, ꯊꯣꯏꯕꯤ ꯀꯧꯋꯦ꯫" "ꯊꯣꯏꯕꯤ, ꯊꯣꯏꯕꯤ, ꯏꯆꯦ ꯂꯥꯟꯈ꯭ꯔꯦ, ꯊꯣꯏꯕꯤ꯫" "ꯑꯩꯒꯤ ꯃꯤꯡ ꯊꯣꯏꯕꯤ ꯀꯧꯗꯦ, ꯏꯃꯥꯅ ꯅꯨꯡꯁꯤꯅ ꯊꯣꯏꯕ ꯀꯧꯏ꯫" ꯀꯤꯔꯕꯁꯨ ꯊꯣꯏꯕꯒꯤ ꯃꯑꯣꯡꯗꯨ ꯁꯥꯎꯅꯤꯡꯂꯗꯨꯅ ꯁꯥꯎꯒꯠꯂꯛꯏ ꯊꯣꯏꯕꯤꯗꯨ꯫ "ꯑꯃꯃꯨꯛ ꯍꯥꯏ, ꯑꯃꯃꯨꯛ ꯍꯥꯏ꯫ ꯍꯦ, ꯑꯩꯁꯤ ꯐꯥꯒꯤ ꯌꯥꯕ ꯃꯤꯔꯥ? ꯍꯥ? ꯅꯪꯅ ꯁꯥꯟꯅꯔꯤꯁꯤ ꯀꯩꯒꯤꯅꯣ, ꯍꯥ?" ꯊꯣꯏꯕ ꯃꯥꯁꯨ ꯁꯥꯎꯅ ꯆꯣꯡꯁꯤꯜꯂꯛꯂꯒ ꯃꯆꯦ ꯊꯣꯏꯕꯤꯒꯤ ꯃꯈꯨꯠꯇꯨ ꯃꯥꯅ ꯄꯥꯏꯔꯛꯄ ꯊꯥꯡ ꯑꯊꯧꯕꯗꯨꯅ ꯀꯛꯊꯠꯂꯝꯃꯤ꯫ ꯊꯣꯏꯕꯤ ꯆꯩꯅꯥ ꯈꯣꯜꯂꯗꯨꯅ ꯍꯧꯅ ꯂꯥꯎꯏ꯫ ꯋꯥꯟꯊꯔꯝꯕ ꯇꯣꯝꯕꯤ ꯋꯥꯈꯜ ꯇꯥꯔꯛꯄꯗ ꯇꯧꯔꯝꯂꯤꯕꯗꯨ ꯎꯕꯗ ꯑꯃꯨꯛ ꯍꯟꯅ ꯋꯥꯟꯊꯈ꯭ꯔꯦ꯫ "ꯊꯣꯏꯕ, ꯊꯣꯏꯕ, ꯏꯆꯦ ꯂꯥꯟꯈ꯭ꯔꯦ, ꯊꯣꯏꯕ, ꯏꯆꯦ ꯂꯥꯟꯈ꯭ꯔꯦ, ꯊꯣꯏꯕ, ꯏꯆꯦ ꯂꯥꯟꯈ꯭ꯔꯦ꯫" ꯍꯟꯖꯤꯟ ꯍꯟꯖꯤꯟ ꯍꯥꯏꯔꯕꯁꯨ ꯊꯣꯏꯕꯅ ꯃꯆꯦ ꯊꯣꯏꯕꯤꯕꯨ ꯃꯁꯥ ꯄꯨꯝꯕ ꯃꯀꯛ ꯃꯀꯛ ꯀꯛꯂꯒ ꯇꯝꯊꯤꯅ ꯍꯥꯠꯇꯣꯛꯂꯝꯃꯤ꯫ ꯃꯗꯣꯝꯆꯥ ꯇꯣꯝꯕꯤꯗꯤ ꯃꯤꯍꯨꯜ ꯂꯩꯔꯝꯗ꯭ꯔꯕꯅ ꯀꯔꯤꯁꯨ ꯇꯧꯔꯝꯗ ꯃꯥꯒꯤ ꯂꯩꯐꯝ ꯎꯃꯪ ꯑꯗꯨ ꯇꯝꯅ ꯆꯠꯈꯤꯔꯝꯃꯤ꯫ "ꯉꯁꯤꯗꯤ ꯑꯩꯒꯤ ꯅꯤꯡꯕ ꯊꯨꯡꯂꯦ꯫ ꯏꯃꯥꯒꯤ ꯂꯃꯟ ꯃꯆꯥ ꯑꯩꯅ ꯏꯈꯨꯠ ꯄꯦꯟꯅ ꯁꯤꯡꯂꯦ꯫ ꯈꯨꯜ ꯑꯁꯤ ꯍꯧꯖꯤꯛꯇꯤ ꯑꯩꯒꯤ ꯏꯃꯥꯒꯤ ꯑꯣꯏꯔꯦ꯫ ꯍꯧꯖꯤꯛꯇꯤ ꯑꯩꯕꯨ ꯀꯅꯥꯅꯁꯨ ꯅꯨꯄꯤ ꯁꯥꯕꯤ ꯍꯥꯏꯗꯨꯅ ꯅꯣꯛꯅꯔꯔꯣꯏ꯫ ꯍꯧꯖꯤꯛꯇꯤ ꯀꯅꯥꯅꯁꯨ ꯅꯣꯛꯅꯔꯔꯣꯏ꯫